ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯨꯝꯊꯪꯅꯕꯗ ꯃꯪ ꯍꯥꯏꯔꯤꯕ ꯋꯥꯔꯤ ꯑꯁꯤꯒꯤ ꯁꯤꯖꯟ 2 ꯄꯨꯗꯨꯅ ꯂꯥꯛꯆꯔꯤ꯫ ꯋꯥꯔꯤꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤ꯫ ꯃꯇꯝꯗꯤ ꯑꯗꯨꯃꯛ ꯂꯦꯞꯇꯅ ꯆꯠꯈꯤꯕꯅꯤꯅ, ꯅꯨꯃꯤꯠꯁꯤꯒꯤ ꯌꯥꯆꯪꯂꯛꯄ ꯁꯟꯙ꯭ꯌꯥ ꯋꯥꯏꯔꯝꯒꯤ ꯃꯇꯝ ꯍꯥꯏꯕꯗꯨꯃ ꯑꯣꯏꯔꯛꯂꯝꯃꯤ꯫ ꯃꯇꯝ ꯑꯁꯤꯃꯛꯇꯗ ꯑꯁꯣꯝꯗꯅ ꯑꯃꯨꯛ ꯀꯝꯗꯧꯔꯔꯤꯕ? ꯇꯃꯨꯕꯤ ꯃꯍꯥꯛ ꯑꯗꯨ ꯃꯁꯥꯃꯛꯀꯤ ꯀꯥꯗꯨꯗ ꯐꯝꯂꯔꯦ ꯍꯥꯏꯔꯒ ꯀꯔꯤꯃꯛꯅꯣ ꯇꯧꯔꯔꯤꯕ? ꯀꯅꯥꯁꯨ ꯃꯍꯥꯛꯅ ꯅꯥꯆꯨꯡꯗꯦ꯫ ꯃꯍꯥꯛꯅ ꯇꯧꯔꯤꯕ ꯊꯕꯛ ꯑꯗꯨ ꯈꯛꯇꯗꯅꯤ ꯄꯨꯛꯅꯤꯡ ꯆꯪꯅ ꯇꯧꯔꯔꯤꯕ꯫ ꯃꯥꯅꯤ, ꯂꯥꯏ ꯐꯤꯗꯤꯕꯤꯅꯤ ꯃꯍꯥꯛꯅ ꯁꯥꯔꯔꯤꯕꯗꯨ꯫ ꯃꯆꯤꯜ ꯑꯗꯨꯗꯁꯨ ꯁꯣꯜꯂꯤ꯫ "ꯅꯨꯃꯤꯠ ꯀꯌꯥꯗꯤ ꯀꯨꯏꯔꯦ ꯏꯁꯥꯁꯦ ꯉꯝꯂꯨꯗꯕꯒꯤ ꯑꯩꯅ ꯂꯥꯏ ꯐꯤꯗꯤꯕꯤꯁꯤꯡ ꯑꯁꯦ ꯌꯣꯟꯕ ꯊꯣꯛꯄ ꯉꯝꯗꯕ꯫ ꯉꯁꯤ ꯁꯥꯔꯤꯕꯁꯤꯅ ꯑꯣꯟꯊꯣꯛꯅꯗꯤ ꯌꯥꯝꯂꯦ꯫ ꯍꯌꯦꯡ ꯅꯣꯡ ꯐꯨꯡ ꯉꯥꯜꯂꯔꯦ ꯍꯥꯏꯔꯒ ꯉꯟꯇꯥꯅ ꯀꯩꯊꯦꯜ ꯊꯣꯛꯂꯔꯒ ꯌꯣꯜꯂꯨꯔꯒꯦ꯫ ꯊꯥꯕꯨꯝ ꯑꯃꯃꯨꯛꯀꯤ ꯆꯥꯡꯗꯤ ꯅꯨꯡꯇꯤꯒꯤ ꯂꯦꯞꯄ ꯂꯩꯇꯅ ꯌꯣꯟꯕꯗ ꯂꯥꯏ ꯐꯤꯗꯤꯕꯤꯁꯤꯡꯁꯦ ꯌꯥꯝꯅ ꯁꯤꯠꯄ ꯉꯝꯂꯒꯅꯤ꯫" ꯁꯥꯔꯤꯕ ꯂꯥꯏ ꯐꯤꯗꯤꯕꯤꯗꯨꯅ ꯇꯧꯔꯤꯕꯗꯨꯁꯨ ꯆꯝꯅꯒ ꯄꯨꯡꯁꯥꯗ ꯁꯥꯕ ꯅꯠꯇꯦ꯫ ꯀꯔꯤꯒꯨꯝꯕ ꯈꯔꯗꯤ ꯂꯥꯏ ꯐꯤꯗꯤꯕꯤ ꯑꯁꯤꯗ ꯃꯍꯥꯛꯅ ꯍꯥꯞꯆꯤꯜꯂꯤ꯫ ꯃꯥꯅꯤ, ꯇꯃꯨꯕꯤ ꯑꯁꯤ ꯑꯃꯥꯏꯕꯤ ꯑꯃꯈꯛꯅꯤ꯫ ꯑꯃꯥꯏꯕꯤꯒꯤ ꯁꯤꯟꯐꯝ ꯑꯣꯏꯗꯨꯅ ꯁꯦꯜ ꯇꯥꯟꯅ ꯏꯃꯨꯡ ꯄꯨꯅꯕ ꯉꯝꯂꯛꯇꯕꯗꯒꯤ ꯃꯍꯥꯛꯅ ꯂꯥꯏ ꯐꯤꯗꯤꯕꯤꯁꯤ ꯁꯥꯔꯒ ꯁꯨꯝꯅ ꯁꯦꯜ ꯇꯥꯜꯂꯛꯈꯤꯕꯅꯤ꯫ ꯑꯗꯨꯕꯨ ꯀꯔꯤꯒꯨꯝꯕ ꯇꯣꯉꯥꯟꯕ ꯐꯠꯇꯕ ꯑꯃꯗꯤ ꯑꯐꯕ ꯃꯇꯤꯛ ꯃꯌꯥꯏ ꯀꯌꯥ ꯂꯥꯏ ꯐꯤꯗꯤꯕꯤꯁꯤꯡ ꯑꯁꯤꯗ ꯃꯍꯥꯛꯅ ꯍꯥꯞꯂꯤꯗꯨ ꯇꯃꯨꯕꯤ꯫ ꯉꯥꯏꯍꯥꯛꯀꯤ ꯃꯇꯨꯡꯗ ꯐꯨꯛ ꯂꯥꯎꯅ ꯍꯧꯒꯠꯂꯤ꯫ ꯈ꯭ꯋꯥꯡ ꯑꯗꯨ ꯅꯥꯔꯗꯨꯅ ꯀꯨꯏꯅ ꯁꯥꯡꯅ ꯐꯝꯂꯛꯄꯒꯤ ꯃꯍꯥꯛꯀꯤ ꯅꯥꯀꯜꯗꯨꯗ ꯊꯝꯂꯔꯤꯕ ꯄꯥꯇ꯭ꯔ ꯑꯗꯨꯁꯨ ꯇꯥꯞ ꯄꯥꯏꯈ꯭ꯔꯦ꯫ ꯄꯥꯇ꯭ꯔ ꯑꯅꯤꯅꯤ ꯊꯝꯂꯔꯤꯕꯗꯨ꯫ ꯑꯅꯤꯃꯛ ꯇꯥꯞ ꯇꯥꯞ ꯄꯥꯏꯔꯔꯦ ꯍꯥꯏꯔꯒ ꯆꯪꯈꯤ꯫ ꯀꯗꯥꯏꯋꯥꯏꯗꯨꯅ ꯆꯪꯈꯤꯕꯅꯣ? ꯀꯩ ꯂꯩꯔꯤꯕꯗꯨꯒꯤ ꯃꯅꯥꯛꯇ꯫ ꯑꯗꯨꯒ ꯀꯩꯈꯥꯗꯨꯗ ꯄꯥꯇ꯭ꯔ ꯑꯅꯤꯗꯨ ꯏꯟꯁꯤꯟꯈꯤ꯫ ꯑꯃꯅ ꯎꯠ ꯑꯣꯏ, ꯏꯐꯨꯜ ꯑꯣꯏ, ꯀꯔꯤ ꯑꯣꯏ ꯇꯧꯔꯤ ꯄꯥꯇ꯭ꯔ ꯑꯃꯗ ꯌꯥꯎꯔꯤꯕꯗꯣ꯫ ꯑꯗꯨꯒ ꯑꯃꯗꯅ ꯇꯥꯏꯕꯪ ꯃꯤꯑꯣꯏꯕꯒꯤ ꯁꯔꯨ ꯃꯆꯦꯠ ꯃꯀꯥ ꯀꯌꯥꯅꯤ꯫ ꯅꯨꯃꯤꯗꯥꯡꯒꯤ ꯃꯇꯝꯁꯤ ꯊꯦꯡꯖꯤꯜꯂꯛꯂꯒꯅꯤ ꯁꯥꯗꯅ ꯄꯔꯞ ꯄꯔꯞ ꯆꯥꯅꯅꯕꯒꯤꯗꯃꯛꯇ ꯆꯐꯨ ꯑꯗꯨ ꯐꯥꯛꯂꯨꯕꯗ ꯉꯁꯥꯏ ꯑꯌꯨꯛ ꯊꯣꯡꯈꯤꯕ ꯆꯥꯛ ꯑꯔꯦꯝ ꯑꯈꯥ ꯈꯔ ꯂꯩꯔꯝꯃꯤ꯫ ꯆꯐꯨ ꯑꯗꯨꯗ ꯑꯦꯟꯁꯥꯡꯗꯣ ꯖꯣꯔꯣ ꯖꯣꯔꯣ ꯍꯩꯖꯤꯜꯂ ꯀꯨꯆꯥ ꯂꯛꯆꯥꯗꯨꯁꯨ ꯎꯇꯥꯎꯕꯨ ꯍꯨꯏꯅ ꯆꯥꯕꯁꯤ ꯃꯉꯥꯏꯔꯦ꯫ ꯆ꯭ꯔꯣꯞ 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 ꯅꯝꯂꯤ ꯃꯌꯥꯗ꯫ ꯗꯨꯝꯅ ꯍꯦꯛ ꯂꯣꯏꯔꯝꯕꯒ ꯃꯈꯨꯠꯇꯁꯨ ꯆꯨꯝ ꯍꯥꯞꯂꯤ꯫ ꯄꯨꯡꯆꯥꯏ ꯆꯥꯏꯍꯜꯂꯝꯂꯤ ꯆꯥꯛꯈꯨꯝꯗꯨꯗ ꯂꯨꯈꯥꯛ ꯆꯒꯨꯝꯁꯤꯡꯗꯣ꯫ ꯃꯌꯨꯝ ꯑꯁꯤꯗꯁꯨ ꯃꯊꯟꯇ ꯂꯩꯕꯅꯤ ꯃꯍꯥꯛꯇꯤ꯫ ꯐꯃꯨꯡ ꯀꯥꯈꯠꯂꯒ ꯑꯃꯨꯛ ꯃꯀꯣꯛ ꯃꯔꯨꯏ ꯐꯥ ꯐꯥ ꯉꯥꯎꯕꯤ ꯑꯃꯒꯨꯝ ꯇꯨꯝꯈ꯭ꯔꯦ꯫ ꯅꯨꯃꯤꯗꯥꯡꯒꯤ ꯃꯇꯝ ꯑꯁꯤꯗꯅ ꯅꯥꯀꯜ ꯑꯃꯔꯣꯝꯗ ꯀꯝꯗꯧꯔꯤꯕ? ꯂꯥꯏꯕ ꯑꯃꯗꯤ ꯆꯟꯗ꯭ꯔ ꯃꯈꯣꯏ ꯑꯅꯤ ꯑꯗꯨ ꯎꯝ ꯑꯃ ꯇꯧꯏ꯫ ꯂꯥꯏꯕꯅ, "ꯏꯇꯧ ꯆꯟꯗ꯭ꯔ, ꯀꯅꯥ ꯀꯅꯥꯒꯨꯝꯕꯅ ꯈꯪꯈ꯭ꯔꯕꯗꯤ ꯑꯩꯈꯣꯏ ꯑꯅꯤ ꯁꯣꯏꯗꯅ ꯐꯤꯕꯝ ꯆꯥꯗꯅ ꯁꯤꯕ ꯇꯥꯔꯦ꯫ ꯑꯩ ꯄꯥꯈꯠꯄꯅ ꯂꯣꯏꯔꯦ ꯏꯇꯥꯎ꯫" ꯆꯟꯗ꯭ꯔꯅ, "ꯍꯩ ꯂꯥꯏꯕ, ꯃꯊꯣꯡ ꯃꯔꯝ ꯈꯪꯗꯅꯅꯦ ꯋꯥ ꯄꯉꯥꯡꯗ ꯉꯥꯡꯒꯅꯨ꯫ ꯇꯧꯔꯤꯕ ꯊꯕꯛ ꯑꯁꯤꯃ ꯇꯧꯁꯤ꯫ ꯃꯤ ꯑꯁꯦ ꯍꯦꯛ ꯈꯪꯈꯤꯕꯗꯅꯦ ꯑꯩꯈꯣꯏ ꯀꯔꯤ ꯑꯣꯏꯒꯅꯤ ꯅꯪ ꯈꯪꯗꯕ꯭ꯔꯥ?" ꯂꯥꯏꯕꯅ, "ꯏꯇꯥꯎ ꯆꯟꯗ꯭ꯔ, ꯑꯁꯤꯒꯤ ꯃꯍꯨꯠꯇ ꯃꯪꯗꯨꯗ ꯄꯨꯔꯔꯦ ꯍꯥꯏꯔꯒ ꯁꯤꯡ ꯈꯔ ꯇꯧꯔꯒ ꯃꯩ ꯊꯥꯗꯣꯛꯑꯝꯕꯅ ꯐꯔꯣꯏꯗ꯭ꯔꯣ? ꯑꯁꯤꯕ ꯍꯛꯆꯥꯡꯁꯤꯕꯨ꯫" ꯆꯟꯗ꯭ꯔꯗꯣ ꯌꯣꯄꯥꯛ ꯄꯥꯏꯔꯒ ꯇꯧꯔꯝꯂꯤꯕꯗꯨ ꯆꯞ ꯂꯦꯞꯄꯤ꯫ ꯑꯗꯨꯒ, "ꯂꯥꯏꯕ, ꯍꯥꯏꯗꯧꯅ ꯅꯪꯅ ꯍꯥꯏꯔꯤꯕꯁꯤꯅ ꯐꯒꯗꯧꯔꯤꯕ꯭ꯔꯥ ꯀꯩꯅꯣ ꯈꯪꯗꯦꯅꯦ꯫ ꯐꯨꯝꯃꯝꯕ ꯍꯥꯏꯕꯁꯤꯗꯕꯨ꯫ ꯐꯅꯤ, ꯏꯇꯥꯎ ꯂꯥꯏꯕ, ꯂꯥꯛꯑꯣ ꯇꯧꯔꯁꯤ꯫" ꯃꯁꯥ ꯄꯨꯝꯅꯃꯛ ꯐꯤꯅ ꯄꯨꯡꯌꯣꯝ ꯌꯣꯝꯁꯤꯜꯂꯕ ꯑꯁꯤꯕ ꯍꯛꯆꯥꯡꯗꯨ ꯑꯃꯅ ꯈꯖꯤꯛ ꯃꯀꯣꯛ ꯋꯥꯏꯔꯞꯇ ꯄꯥꯏ, ꯑꯃꯅ ꯃꯈꯣꯡ ꯋꯥꯏꯔꯞꯇ ꯄꯥꯏꯔꯒ ꯊꯥꯡꯒꯠꯈ꯭ꯔꯦ꯫ ꯌꯣꯠꯀꯥꯗꯣ ꯂꯣꯏꯅꯃꯛ ꯂꯪꯊꯣꯛꯂꯝꯃꯤ꯫ ꯑꯗꯨꯒ ꯃꯐꯝ ꯑꯃꯗ ꯃꯈꯣꯏꯅ ꯊꯝꯂꯔꯦ ꯍꯥꯏꯔꯒ ꯆꯟꯗ꯭ꯔꯅ, "ꯂꯥꯏꯕ, ꯑꯁꯤꯕ ꯍꯛꯆꯥꯡꯁꯦ ꯁꯤꯈꯤꯕ ꯀꯨꯏꯗ꯭ꯔꯤꯕꯅꯤꯅ ꯏꯌꯥꯡ ꯌꯥꯡꯂꯤ꯫ ꯉꯥꯏꯍꯥꯛ ꯂꯩꯔꯕꯗꯤ ꯂꯨꯝꯁꯪꯂꯛꯂꯒꯅꯤ꯫ ꯑꯩ ꯃꯁꯦ ꯃꯪ ꯇꯝꯅ ꯄꯨꯔꯝꯂꯒꯦ꯫ ꯅꯪꯅ ꯊꯥꯎ, ꯃꯩꯈꯦꯠ ꯑꯃꯗꯤ ꯁꯤꯡ ꯈꯔꯒ ꯄꯨꯔꯛꯎ ꯀꯣ꯫ ꯑꯗꯨ ꯑꯣꯏꯔꯕꯗꯤ ꯌꯥꯔꯦꯗꯅ꯫" ꯂꯥꯏꯕꯅ, "ꯍꯣꯏ, ꯑꯩ ꯇꯧꯔꯛꯂꯒꯦ ꯑꯗꯨꯒꯤꯗꯤ꯫ ꯁꯤꯡꯖꯥ ꯁꯤꯡꯉꯥꯡꯁꯨ ꯑꯩꯈꯣꯏꯒꯤꯗꯤ ꯃꯃꯥꯡꯗ ꯌꯥꯝ ꯆꯟꯈꯤꯕꯒꯤ ꯂꯩꯕꯅꯤ꯫ ꯃꯩꯈꯦꯠꯄꯨꯗꯤ ꯐꯨꯔꯤꯠ ꯈꯥꯎꯁꯤꯗ ꯌꯥꯎꯏ꯫ ꯁꯦ, ꯃꯩꯈꯦꯠꯁꯤꯃ ꯅꯪ ꯄꯥꯏꯈ꯭ꯔꯣ꯫" ꯂꯪꯁꯤꯜꯂꯛꯏ ꯆꯟꯗ꯭ꯔꯗ꯫ ꯆꯟꯗ꯭ꯔꯁꯨ ꯃꯩꯈꯦꯠꯇꯣ ꯄꯥꯏꯔꯒ ꯑꯁꯤꯕ ꯍꯛꯆꯥꯡꯗꯣ ꯃꯪ ꯇꯝꯅ ꯊꯥꯡꯂꯒ ꯄꯨꯈ꯭ꯔꯦ꯫ ꯀꯅꯥꯅꯣ ꯁꯤꯔꯤꯕ? ꯃꯁꯤꯃꯗꯤ ꯃꯈꯣꯏ ꯑꯅꯤ ꯅꯠꯇꯅ ꯀꯅꯥꯕꯨ ꯈꯪꯂꯨꯒꯅꯤ? ꯂꯥꯏꯕꯁꯨ ꯃꯌꯨꯝꯗꯒꯤ ꯁꯤꯡ ꯈꯔ ꯂꯧꯔꯔꯦ ꯍꯥꯏꯔꯒ ꯂꯥꯛꯂꯤ꯫ ꯁꯣꯝꯗ ꯆꯟꯗ꯭ꯔꯅ ꯃꯪ ꯃꯊꯛ ꯑꯗꯨꯗ ꯀꯥꯈꯠꯂꯒ ꯑꯁꯤꯕ ꯍꯛꯆꯥꯡꯗꯨꯕꯨ ꯊꯝꯅ ꯃꯍꯥꯛꯄꯨ ꯂꯥꯛꯄ ꯉꯥꯏ, ꯑꯀꯣꯏꯕꯒꯤ ꯗ꯭ꯔꯤꯁ꯭ꯌ ꯑꯗꯨꯕꯨ ꯌꯦꯡꯅ ꯌꯦꯡꯅ꯫ ꯃꯪ ꯑꯁꯤꯒꯤ ꯍꯦꯛ ꯅꯥꯀꯜꯗ ꯂꯩꯔꯤꯕ ꯆꯥꯎꯔꯦꯜꯒꯤ ꯌꯨꯝ ꯑꯗꯨꯁꯨ ꯃꯍꯥꯛꯅ ꯈꯪꯏ꯫ ꯃꯗꯨꯗꯕꯨꯅꯤ ꯃꯍꯥꯛꯅ ꯎꯈꯤꯒꯗ꯭ꯔꯥ ꯍꯥꯏꯗꯨꯅ ꯄꯥꯈꯠꯅ ꯌꯦꯡꯂꯤꯕ꯫ ꯂꯥꯏꯕꯁꯨ ꯌꯧꯁꯤꯜꯂꯛꯂꯤ꯫ ꯂꯥꯏꯕꯅ, "ꯇꯥꯎ, ꯃꯩ ꯊꯥꯅꯕ ꯇꯧꯁꯤ꯫" ꯆꯟꯗ꯭ꯔꯅ, "ꯇꯥꯎ, ꯆꯥꯎꯔꯦꯜ ꯍꯣꯏꯒꯤ ꯌꯨꯝꯁꯤꯕꯨ ꯃꯈꯣꯏꯒꯤ ꯃꯤꯅ ꯎꯈ꯭ꯔꯗꯤ ꯀꯃꯥꯏꯅ ꯇꯧꯕ?" ꯂꯥꯏꯕꯅ, "ꯎꯔꯣꯏꯌꯦ, ꯎꯔꯣꯏꯌꯦ꯫ ꯆꯥꯎꯔꯦꯜꯗꯣ ꯉꯔꯥꯡ ꯑꯩꯒ ꯍꯤꯗꯥꯛ ꯊꯛꯃꯤꯅꯤ꯫ ꯃꯥꯅꯅꯦ, ꯑꯁꯤꯒꯤ ꯃꯔꯝꯗ ꯂꯣꯏꯅꯃꯛ ꯍꯥꯏꯔꯛꯂꯕꯅꯤ꯫ ꯃꯪꯁꯦ ꯍꯟꯗꯛ ꯌꯥꯝꯅ ꯇꯝꯅꯩ꯫ ꯑꯗꯨꯅ ꯃꯈꯣꯏ ꯃꯄꯥꯜ ꯅꯨꯃꯤꯗꯥꯡꯒꯤ ꯃꯇꯝꯗ ꯊꯣꯛꯄ ꯉꯝꯗ꯭ꯔꯦ꯫ ꯑꯗꯨꯝ ꯇꯝꯅꯕꯣꯏ ꯈꯟꯖꯁꯤꯅꯤ ꯃꯩ ꯆꯥꯛꯄꯁꯤ꯫ ꯀꯔꯤꯁꯨ ꯇꯧꯔꯣꯏ꯫" ꯆꯟꯗ꯭ꯔꯅ, "ꯍꯧꯖꯤꯛꯄꯨ ꯇꯝꯅꯕ ꯀꯗꯥꯏꯗꯒꯤ ꯂꯥꯏ ꯇꯤꯟꯅꯣ? ꯁꯤ, ꯃꯩ ꯊꯥꯔꯁꯤ, ꯁꯤꯡꯗꯣ ꯂꯣꯟꯈꯠꯂꯣꯁꯤ꯫ ꯑꯁꯤꯕ ꯍꯛꯆꯥꯡꯁꯤꯒꯤ ꯃꯊꯛꯁꯦ ꯑꯗꯨ ꯂꯣꯟꯁꯤꯟꯅꯕ ꯇꯧꯁꯤ꯫" ꯁꯤ ꯍꯥꯏꯔꯒ ꯃꯈꯣꯏ ꯑꯅꯤꯅ ꯍꯛꯆꯥꯡꯗꯨꯕꯨ ꯈꯨꯗꯛꯇ ꯃꯩ ꯆꯨꯈꯠꯂꯒ ꯊꯥꯎꯗꯣ ꯍꯩꯖꯤꯜꯂꯒ ꯃꯩ ꯊꯥꯗꯣꯛꯂꯤ꯫ ꯃꯩꯅ ꯒ꯭ꯔꯪ ꯒ꯭ꯔꯪ ꯆꯥꯔꯛꯄꯗꯨꯗ ꯆꯟꯗ꯭ꯔꯅ, "ꯍꯩ ꯂꯥꯏꯕ, ꯃꯁꯤ ꯑꯔꯣꯏꯕ ꯃꯑꯣꯡꯗ ꯁꯤꯈꯤꯕ ꯍꯥꯠꯈꯤꯕ ꯃꯤꯍꯥꯠꯅꯤ꯫ ꯍꯛꯆꯥꯡꯁꯦ ꯇꯨꯝꯗ꯭ꯔꯤꯕ ꯑꯩꯈꯣꯏꯅꯤ ꯂꯩꯗꯧ ꯅꯠꯇꯦ꯫ ꯆꯠꯂꯁꯤ ꯂꯥꯛꯑꯣ, ꯃꯇꯝꯁꯨ ꯊꯦꯡꯖꯤꯜꯂꯛꯂꯒꯅꯤ꯫" ꯂꯥꯏꯕꯅ, "ꯆꯟꯗ꯭ꯔ, ꯑꯩꯗꯤ ꯉꯥꯏꯍꯥꯛꯇꯕꯨ ꯂꯩꯅꯤꯡꯈ꯭ꯔꯦꯗ꯫ ꯃꯩꯁꯤ ꯐꯅꯕ ꯅꯨꯡꯉꯥꯏ ꯍꯥꯏꯕ ꯌꯥꯏꯕ, ꯋꯥꯈꯜꯗꯤ ꯅꯪꯁꯨ ꯌꯥꯏꯅꯦ꯫ ꯑꯁꯤꯕ ꯍꯛꯆꯥꯡ ꯃꯩ ꯊꯥꯔꯒ ꯃꯩ ꯌꯥꯏ ꯍꯥꯏꯁꯤꯕꯨ ꯃꯤꯅ ꯈꯪꯈ꯭ꯔꯕꯗꯤ ꯅꯪ ꯀꯔꯤ ꯑꯣꯏꯒꯅꯤ ꯅꯪ ꯈꯪꯗꯦ꯫ ꯂꯥꯎ, ꯆꯠꯂꯁꯤ ꯂꯥꯎ꯫" ꯂꯥꯏꯕꯒꯤ ꯃꯈꯨꯠꯇꯨ ꯇꯥꯞ ꯄꯥꯏꯔꯒ ꯁꯤꯡ ꯂꯥꯏꯕꯁꯨ ꯄ꯭ꯔꯞ ꯄ꯭ꯔꯞ ꯏꯟꯅꯔꯛꯂꯤ꯫ ꯃꯪꯗꯨꯗꯒꯤ ꯃꯈꯣꯏꯅ ꯍꯦꯛ ꯊꯣꯛꯂꯛꯄꯒ ꯄꯣꯛ ꯂꯥꯎꯅ ꯁꯔꯨ ꯄꯣꯛꯈꯥꯏꯈꯤꯕꯒꯤ ꯃꯈꯣꯜ ꯑꯃ ꯇꯥꯔꯛꯏ꯫ ꯊꯥꯎꯗꯨꯁꯨ ꯃꯩꯆꯥꯛ ꯐꯅ ꯂꯣꯏꯅ ꯑꯣꯔꯣ ꯑꯣꯔꯣ ꯍꯩꯖꯤꯜꯂꯝꯕꯅꯤ꯫ ꯃꯈꯣꯏꯅꯤ ꯁꯛ ꯂꯤꯠꯂꯒ ꯃꯃꯥꯏ ꯂꯩꯊꯣꯛꯂꯒ ꯌꯦꯡꯂꯨꯕ ꯃꯇꯝꯗ ꯑꯁꯤꯕ ꯍꯛꯆꯥꯡ ꯄꯣꯂꯣꯏꯔꯤꯕꯗꯨꯒꯤ ꯃꯅꯥꯛ ꯑꯀꯣꯏꯕꯗꯨꯗ ꯐꯤꯉꯧ ꯁꯦꯠꯄ ꯀꯌꯥ ꯄꯔꯦꯡ ꯄꯔꯦꯡ ꯀꯣꯏꯅ ꯂꯩꯔꯒ ꯆꯠꯄꯤ ꯁꯥꯟꯅꯔꯤꯕꯗꯨ ꯊꯥꯕꯜ ꯆꯣꯡꯕꯒꯤ ꯃꯑꯣꯡꯗ ꯎꯔꯛꯂꯤ꯫ ꯃꯗꯨ ꯎꯕꯗ ꯆꯟꯗ꯭ꯔ ꯃꯃꯤꯠꯀꯗꯨ ꯅꯣꯏꯔꯒ ꯌꯦꯡ, ꯂꯥꯏꯕꯗꯤ ꯃꯛꯂꯥꯛ ꯅꯤꯛꯂꯤ꯫ "ꯑꯩ ꯆꯦꯜꯂꯤ" ꯍꯥꯏꯔꯒ ꯂꯥꯏꯕ ꯆꯦꯟꯈꯤꯔꯝ꯫ ꯆꯟꯗ꯭ꯔꯗꯤ ꯁꯛꯇꯝ ꯑꯗꯨꯕꯨ ꯀꯔꯤꯅꯣ ꯍꯥꯏꯗꯨꯅ ꯃꯍꯥꯛ ꯊꯥꯖꯗꯕꯒꯤ ꯃꯌꯥꯏꯅ ꯂꯥꯏ ꯇꯤꯟ ꯃꯍꯥꯟꯅꯗꯒꯤ ꯍꯧꯅ ꯊꯥꯖꯔꯛꯇꯕꯅꯤꯅ ꯈꯖꯤꯛ ꯆꯪꯁꯤꯜꯂꯒ ꯌꯦꯡꯂꯨꯕꯅꯤ꯫ ꯅꯃ ꯃꯤꯀꯨꯞꯇ ꯇꯨꯡꯂꯣꯝꯗꯒꯤ ꯆꯟꯗ꯭ꯔꯕꯨ ꯅꯪꯒꯜ ꯑꯗꯣꯝꯗꯨꯒꯤ ꯒꯤꯠ ꯂꯥꯎꯅ ꯅꯝꯃꯛꯄꯅꯤ꯫ ꯆꯟꯗ꯭ꯔ ꯃꯃꯥꯏꯗꯨ ꯂꯩꯕꯥꯛꯇꯨꯗ ꯎꯞꯁꯟꯅ ꯐꯤꯔꯤꯡ ꯐꯤꯔꯤꯡ ꯀꯥꯎꯏ꯫ ꯃꯁꯥꯗꯨ ꯂꯣꯡꯊꯣꯛꯄ ꯉꯝꯗ꯭ꯔꯦ꯫ ꯀꯟꯅ ꯅꯝꯂꯤ ꯂꯩꯃꯥꯏꯗꯨꯒ ꯄꯥꯅꯅ꯫ ꯉꯥꯏꯍꯥꯛ ꯑꯁꯨꯝꯅ ꯆꯟꯗ꯭ꯔ ꯐꯤꯔꯤꯡ ꯐꯤꯔꯤꯡ ꯀꯥꯎꯔꯝꯂꯒ ꯃꯍꯥꯛ ꯅꯤꯡꯁꯥ ꯁꯣꯔ ꯊꯤꯡꯈ꯭ꯔꯦ꯫ ꯁꯤꯕꯃꯛꯇꯤ ꯁꯤꯗ꯭ꯔꯤ, ꯋꯥꯟꯊꯔꯤꯕꯅꯤ꯫ ꯃꯤꯀꯨꯞꯇ ꯃꯍꯥꯛꯀꯤ ꯃꯁꯥ ꯑꯁꯤꯕꯨ ꯑꯀꯤꯕ ꯐꯪꯂꯔꯕ ꯃꯃꯥꯏ ꯃꯥꯏꯊꯣꯡ ꯃꯦꯟꯃꯥꯟ ꯇꯥꯗ꯭ꯔꯕ ꯑꯃꯅ ꯁꯣꯔꯣ ꯁꯣꯔꯣ ꯆꯤꯡꯉꯤꯒꯨꯝ ꯇꯧꯔꯦ꯫ ꯍꯥꯟꯅ ꯃꯩ ꯊꯥꯔꯤꯕ ꯑꯁꯤꯕ ꯍꯛꯆꯥꯡꯗꯨꯁꯨ ꯇꯨꯝꯗ꯭ꯔꯤꯕꯅꯤ, ꯃꯩ ꯒ꯭ꯔꯪ ꯒ꯭ꯔꯪ ꯆꯥꯛꯂꯤꯕꯅꯤ꯫ ꯃꯪ ꯑꯗꯨ ꯐꯥꯎꯕ ꯆꯤꯡꯈꯠꯂꯛꯂꯒ ꯐꯤꯉꯧ ꯁꯤꯠꯄ ꯀꯌꯥ ꯑꯀꯣꯏꯕꯗꯨꯗ ꯀꯣꯏꯅ ꯂꯩꯔꯝꯂꯤꯕꯗꯨꯅ ꯄꯨꯂꯞ ꯃꯆꯤ ꯃꯆꯤꯗ ꯆꯟꯗ꯭ꯔꯒꯤ ꯍꯛꯆꯥꯡꯗꯨ ꯄꯥꯏꯔꯒ ꯃꯩꯗꯨꯗ ꯃꯩꯅꯨꯡꯗꯨꯗ ꯒꯦꯠ ꯂꯥꯎꯅ ꯅꯝꯕꯅꯤ꯫ ꯆꯟꯗ꯭ꯔ ꯀꯟꯅ ꯎꯔꯥꯎ ꯊꯔꯥꯎꯔꯛꯂꯦ꯫ ꯋꯥꯟꯊꯔꯤꯕꯗꯨ ꯃꯩꯗ ꯅꯝꯂꯕꯗꯤ ꯋꯥꯈꯜ ꯇꯥꯔꯛꯄ ꯍꯥꯏꯕꯁꯤꯗꯤ ꯃꯁꯥꯅ ꯇꯥꯕꯅꯤ꯫ ꯎꯔꯥꯎ ꯊꯔꯥꯎꯔꯛ "ꯋꯥ, ꯋꯥ" ꯍꯥꯏꯗꯅ ꯇꯥꯏꯕꯪ ꯃꯤꯔꯣꯜꯗꯤ ꯃꯍꯥꯛ ꯃꯄꯨꯡ ꯐꯥꯅ ꯉꯥꯡꯕ ꯉꯝꯗꯕꯤꯗ ꯐ꯭ꯔꯤꯡ ꯐ꯭ꯔꯤꯡ ꯀꯥꯎꯏ꯫ ꯃꯪ ꯃꯩ ꯆꯥꯛꯂꯤꯕꯗꯨꯗ ꯃꯁꯥꯗꯨ ꯍꯤꯡꯅ ꯍꯤꯡꯅ ꯂꯧꯔꯔꯤꯗꯣ꯫ ꯁꯣꯝꯗꯅ ꯃꯇꯝ ꯑꯁꯤꯃꯛꯇꯗ ꯃꯇꯩ ꯃꯅꯥꯎ ꯑꯅꯤꯃꯛꯇꯨꯁꯨ ꯌꯥꯝꯅ ꯀꯤꯅ ꯇꯧꯔꯤꯕ ꯃꯑꯣꯡꯗꯨꯁꯨ ꯇꯥꯔꯤꯕꯅꯤ꯫ ꯃꯈꯣꯏꯒꯤ ꯃꯆꯥ ꯁꯅꯥꯗꯨꯁꯨ ꯇꯨꯝꯂꯝꯕꯗꯒꯤ ꯉꯁꯥꯏꯗꯒꯤ ꯇꯧꯔꯤꯕ ꯇꯥꯔꯤꯕ ꯃꯈꯣꯜꯁꯤꯡ ꯑꯗꯨꯅ ꯍꯧꯒꯠꯂꯒ ꯃꯄꯥ ꯆꯥꯎꯔꯦꯜ ꯑꯃꯗꯤ ꯃꯍꯥꯛꯀꯤ ꯃꯃꯥ ꯊꯥꯕꯜꯂꯩꯒꯤ ꯃꯅꯥꯛꯇ ꯂꯩꯔꯤ꯫ ꯊꯥꯕꯜꯂꯩꯅ, "ꯃꯄꯥ, ꯀꯔꯤꯅꯣ ꯍꯟꯗꯛ ꯇꯧꯔꯤꯕꯁꯤꯕꯣ? ꯇꯥꯕ ꯉꯝꯗ꯭ꯔꯦ ꯇꯝꯅꯕꯗ꯫ ꯑꯩ ꯃꯐꯝ ꯑꯁꯤꯗ ꯂꯩꯕ ꯉꯝꯂꯛꯂꯔꯣꯏ꯫" ꯆꯥꯎꯔꯦꯜꯅ, "ꯑꯃꯨꯛꯇ ꯉꯥꯏꯈꯣꯅꯦ ꯅꯪꯕꯣ, ꯉꯁꯤꯒꯤꯁꯤꯗꯤ ꯃꯌꯦꯛ ꯑꯣꯟꯊꯣꯛꯅ ꯁꯦꯡꯈ꯭ꯔꯦꯗ꯫ ꯃꯁꯤꯕꯨ ꯇꯝꯅꯔ ꯇꯝꯅꯕ ꯑꯣꯏꯔꯝꯗꯣꯔꯤꯕ꯭ꯔꯅꯦ?" "ꯇꯝꯅꯕ ꯅꯠꯇ꯭ꯔꯕꯗꯤ ꯀꯔꯤꯅꯣ? ꯊꯣꯛꯑꯒ ꯑꯃꯨꯛ ꯌꯦꯡꯕꯤꯔꯨꯒꯦ ꯍꯥꯏꯔꯤꯕ꯭ꯔꯣ?" "ꯑꯗꯨꯕꯨꯗꯤ ꯌꯦꯡꯉꯣꯏꯗ꯫ ꯑꯁ, ꯉꯥꯃꯨ ꯂꯩꯔꯧ ꯃꯅꯝ ꯅꯝꯃꯩꯗ꯫ ꯃꯁꯤꯅ ꯇꯥꯛꯄꯗꯤ ꯅꯨꯄꯤ ꯑꯁꯦꯡꯕꯒꯤ ꯑꯣꯏꯔꯤꯕ ꯖꯥꯠꯂꯅꯦ ꯁꯤꯕꯣ?" "ꯇꯥꯅꯤꯡꯗꯦ ꯅꯨꯄꯥ, ꯇꯝꯅꯔꯤꯕꯅꯤ꯫ ꯅꯅꯥꯇꯣꯟꯗꯨ ꯃꯦꯜꯂꯨ ꯏꯕꯦꯝꯃ, ꯅꯅꯥꯇꯣꯟꯗꯨ ꯃꯦꯜꯂꯨꯁꯤ꯫" ꯆꯥꯎꯔꯦꯜꯁꯨ ꯃꯃꯥꯡꯗ ꯊꯦꯡꯅꯈꯤꯕꯗꯨꯅ ꯃꯍꯥꯛꯀꯤ ꯅꯨꯄꯤꯅ ꯌꯥꯗꯕꯗꯒꯤ ꯃꯆꯥꯒꯤ ꯑꯀꯤꯕ ꯃꯇꯧꯗꯨꯗ ꯃꯄꯥꯜ ꯊꯣꯛꯂꯒꯗꯤ ꯌꯦꯡꯉꯨꯗ꯭ꯔꯦ꯫ ꯑꯍꯤꯡ ꯆꯕꯨꯛꯀꯤ ꯃꯇꯝ ꯈꯔ ꯂꯥꯟꯊꯔꯛꯄꯗꯨꯗ ꯍꯛꯆꯥꯡ ꯑꯅꯤꯗꯣ ꯑꯃꯅ ꯃꯄꯨꯡ ꯐꯥꯅ ꯑꯍꯥꯟꯕ ꯊꯥꯕ ꯍꯛꯆꯥꯡꯗꯨꯅ ꯇꯨꯝꯈ꯭ꯔꯦ꯫ ꯑꯗꯨꯕꯨ ꯆꯟꯗ꯭ꯔꯒꯤ ꯍꯛꯆꯥꯡꯗꯨꯗꯤ ꯊꯕꯥꯛꯀꯤ ꯁꯔꯨꯛ ꯈꯔ, ꯃꯐꯩ ꯑꯃꯗꯤ ꯈꯣꯡꯗꯣꯟꯒꯤ ꯁꯔꯨꯛ ꯈꯔꯗꯤ ꯇꯨꯝꯗ꯭ꯔꯤ꯫ ꯇꯩ ꯇꯨꯝꯈ꯭ꯔꯕꯁꯨ ꯁꯔꯨ ꯁꯌꯥꯡ ꯃꯔꯛꯇꯨꯗ ꯇꯨꯝꯗꯕ ꯍꯛꯆꯥꯡꯁꯤꯡ ꯑꯗꯨꯅ ꯏꯍꯤꯡ ꯏꯍꯤꯡ ꯏꯍꯤꯡꯅ ꯅꯞꯇꯅ ꯍꯥꯗꯅ ꯂꯩꯕꯒꯤ ꯃꯑꯣꯡꯗꯨꯅꯤ ꯈꯤꯜꯂꯔꯒ ꯂꯩꯔꯤꯕ꯫ ꯑꯍꯤꯡꯒꯤ ꯃꯇꯝ ꯑꯁꯤꯗ ꯃꯤꯀꯞ ꯃꯤꯔꯥꯎꯈꯣꯜ ꯀꯌꯥꯁꯨ ꯇꯥꯔꯦ ꯈꯨꯜ ꯑꯁꯤꯗ꯫" ꯁꯣꯝꯗꯅ ꯇꯨꯝꯂꯝꯕ ꯇꯃꯨꯕꯤ ꯃꯃꯤꯠ ꯈꯪꯁꯤꯡ ꯁꯤꯡꯉꯛꯏ꯫ ꯅꯤꯡꯁꯥ ꯁꯣꯔ ꯑꯃ ꯐꯨꯏꯅ ꯍꯣꯟꯗꯣꯛꯂꯒ, "ꯀꯔꯤꯅꯣ ꯑꯩꯒꯤ ꯃꯪꯗ ꯎꯈ꯭ꯔꯤꯕꯗꯨꯕꯣ?" ꯊꯪꯅꯕ ꯃꯤꯀꯨꯞꯇ ꯑꯃꯨꯛ ꯅꯣꯛꯐꯦꯠ ꯇꯧꯔꯒ, "ꯍꯤ ꯍꯤ, ꯑꯩꯅ ꯊꯥꯛꯄ ꯂꯥꯡꯗ ꯄꯥꯟꯗꯤ ꯄꯥꯜꯂꯦꯗꯅ, ꯍꯥ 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 ꯍꯥ" ꯍꯥꯏꯔꯒ ꯐꯃꯨꯡꯗꯨꯗꯒꯤ ꯐꯟ ꯆꯣꯡꯊꯩ꯫ ꯍꯤꯔꯦꯟꯖꯅ ꯊꯦꯜꯂꯒ ꯁꯥꯔꯒ ꯊꯝꯂꯔꯕ ꯃꯍꯥꯛꯀꯤ ꯂꯥꯏ ꯐꯤꯗꯤꯕꯤ ꯃꯌꯥꯏ ꯀꯥꯗꯨꯗ ꯂꯩꯔꯤꯕꯁꯤꯡ ꯑꯗꯨꯒꯤ ꯃꯅꯥꯛꯇ ꯊꯣꯛꯂꯛꯏ꯫ ꯃꯁꯝ ꯏꯐꯥ ꯐꯥ ꯂꯥꯏ ꯐꯤꯗꯤꯕꯤꯁꯤꯡ ꯑꯗꯨꯁꯨ ꯑꯍꯤꯡꯗ ꯑꯍꯤꯡꯕ ꯑꯃꯒꯨꯝꯅ ꯃꯈꯣꯏ ꯃꯁꯦꯟ ꯁꯥꯟꯅꯗꯅ ꯐꯟ ꯐꯟ ꯆꯣꯡꯗꯨꯅ ꯂꯩꯔꯝꯂꯤꯕꯗꯨ ꯎꯏ꯫ ꯃꯈꯣꯜ ꯃꯋꯥꯗꯤ ꯊꯣꯛꯇꯕꯤꯗ꯫ ꯃꯗꯨꯕꯨ ꯎꯔꯒ ꯇꯥꯃꯨꯕꯤꯗꯤ ꯋꯥꯟꯊ ꯋꯥꯟꯊꯗꯅ ꯅꯣꯛꯂꯤ꯫ ꯅꯣꯡꯉꯥꯜꯂꯛꯂꯤ꯫ ꯅꯣꯡꯉꯥꯜꯂꯛꯄꯗ ꯉꯔꯥꯡꯒꯤ ꯃꯈꯣꯜꯁꯤꯡ ꯑꯗꯨ ꯃꯤꯑꯣꯏ ꯈꯔꯁꯨ ꯇꯥꯕ ꯌꯥꯎꯅꯔꯤ꯫ ꯃꯪꯗ ꯂꯥꯛꯑꯒ ꯆꯪꯁꯤꯟꯅꯔꯒ ꯌꯦꯡꯂꯨꯕ ꯃꯇꯝꯗꯗꯤ ꯀꯅꯥꯅꯣ ꯈꯪꯗꯕ ꯃꯤꯑꯣꯏ ꯑꯃ ꯃꯊꯕꯥꯛꯀꯤ ꯃꯐꯩꯒꯤ ꯃꯈꯣꯡꯒꯤ ꯁꯔꯨꯛ ꯈꯔ ꯇꯨꯝꯗꯨꯅ ꯂꯩꯔꯝꯂꯤꯕꯗꯨ ꯊꯦꯡꯅꯔꯦ꯫ ꯄꯥꯎꯗꯨꯅ ꯈꯨꯜꯁꯦ ꯁꯔꯥꯁꯟꯈ꯭ꯔꯦ꯫ ꯆꯥꯎꯔꯦꯜ ꯃꯇꯩ ꯃꯅꯥꯎꯁꯨ ꯇꯥꯔꯦ꯫ ꯉꯔꯥꯡꯒꯤꯗꯃꯛ ꯑꯁꯦꯡꯕ ꯑꯣꯏꯔꯝꯕꯁꯤꯗ ꯀꯣꯛꯇ ꯈꯨꯠ ꯍꯥꯞꯄ ꯍꯥꯏꯕꯗꯨꯃ ꯑꯣꯏꯔꯦ꯫ ꯉꯥꯡꯅꯔꯛꯂꯤ, ꯍꯪꯅꯔꯛꯂꯤ꯫ ꯌꯨꯝꯊꯪꯅꯅ ꯂꯩꯔꯤꯕ ꯃꯪꯒꯤ ꯌꯨꯝꯊꯪꯅꯕ ꯅꯈꯣꯏ ꯀꯔꯤꯃꯇ ꯍꯦꯛ ꯈꯪꯍꯧꯗꯕ꯭ꯔꯥ ꯍꯥꯏꯗꯅ꯫ ꯑꯗꯨꯕꯨ ꯃꯇꯩ ꯃꯅꯥꯎꯁꯨ ꯍꯥꯏꯔꯤ, ꯍꯟꯗꯛ ꯃꯔꯛ ꯇꯣꯏꯅ ꯇꯝꯅꯕꯁꯤꯅ ꯉꯔꯥꯡꯒꯤꯗꯨꯁꯨ ꯇꯝꯅꯕꯣꯏ ꯈꯟꯗꯅ ꯃꯄꯥꯜ ꯊꯣꯛꯄ ꯉꯝꯗꯕꯅꯤ ꯍꯥꯏꯗꯅ꯫ ꯀꯔꯤꯕꯨꯗꯤ ꯍꯥꯏꯔꯨꯒꯅꯤ ꯈꯨꯟꯖꯥꯁꯦ꯫ ꯈꯨꯜꯁꯤꯒꯤ ꯑꯍꯜ ꯑꯣꯏꯕ ꯅꯤꯄꯥ ꯅꯤꯄꯤ ꯀꯌꯥꯅ ꯃꯨꯔꯨꯝ ꯁꯣꯟꯅꯅ ꯃꯪꯗꯨꯗꯗꯤ ꯆꯪꯗꯕꯤ ꯂꯥꯞꯇꯛꯅ ꯌꯦꯡꯂꯒ ꯂꯩꯔꯤ꯫ ꯍꯛꯆꯥꯡꯗꯨꯁꯨ ꯃꯁꯛ ꯈꯪꯗ꯭ꯔꯕꯅꯤꯅ ꯃꯌꯨꯝꯗ ꯀꯅꯥ ꯀꯅꯥ ꯍꯟꯖꯤꯜꯂꯛꯇꯒꯦꯗꯅ ꯊꯤꯅꯔꯛꯂꯤ꯫ ꯂꯥꯏꯕꯗꯤ ꯃꯔꯨꯞ ꯆꯟꯗ꯭ꯔꯒ ꯉꯔꯥꯡ ꯃꯍꯥꯛꯅ ꯇꯧꯈꯤꯕꯗꯨꯅ ꯈꯪꯈꯤꯅꯤꯗꯅ ꯀꯔꯤꯁꯨ ꯍꯥꯏꯗꯦ꯫ ꯃꯍꯥꯛꯀꯤ ꯊꯣꯛꯄ ꯇꯨꯃꯤꯟ ꯂꯩꯁꯤꯜꯂꯒ ꯂꯩꯈ꯭ꯔꯦ꯫ ꯈꯪꯗꯤ ꯈꯪꯂꯕꯅꯤ ꯃꯍꯥꯛꯅ ꯆꯟꯗ꯭ꯔ ꯑꯣꯏꯔꯝꯂꯒꯅꯤ ꯍꯥꯏꯕꯁꯦ꯫ ꯆꯟꯗ꯭ꯔꯒꯤ ꯏꯃꯨꯡꯁꯨ ꯃꯍꯥꯛ ꯍꯟꯖꯤꯜꯂꯛꯇꯦ ꯍꯥꯏꯕꯗꯨꯒꯤ ꯄꯥꯎꯗꯨ ꯁꯔꯥꯁꯟꯈ꯭ꯔꯦ꯫ ꯑꯗꯨꯕꯨ ꯍꯛꯆꯥꯡꯗꯨꯗꯤ ꯃꯊꯣꯡ ꯃꯔꯝ ꯈꯪꯗꯕꯅ ꯅꯍꯥ ꯈꯔꯅ ꯃꯪꯗ ꯀꯥꯈꯠꯂꯒ ꯑꯀꯤ ꯇꯨꯖꯨꯡꯕꯒ ꯂꯣꯏꯅꯅ ꯇꯨꯝꯅ ꯃꯩ ꯊꯥꯅ ꯄꯣꯂꯣꯏꯈꯤꯔꯝꯃꯤ꯫ ꯑꯍꯜ ꯑꯃꯅ ꯍꯥꯏ, "ꯌꯦꯡꯉꯨꯅꯦ, ꯈꯨꯟꯁꯤꯕꯨ ꯍꯟꯗꯛꯇꯤ ꯀꯩꯅꯣꯝꯃ ꯏꯇꯧ ꯇꯧꯗ꯭ꯔꯥ? ꯃꯇꯩ ꯃꯅꯥꯎ ꯏꯕꯦꯇꯣꯝꯕꯤ ꯑꯃꯗꯤ ꯈꯣꯝꯕꯒꯤꯁꯨ ꯃꯤꯁꯤ ꯆꯥꯗꯅ ꯁꯤꯈꯤꯕꯗ ꯉꯥꯏ꯫ ꯑꯗꯨꯒ ꯇꯧꯔꯤꯕꯁꯤꯕꯨ ꯌꯦꯡꯉꯨꯅꯦ, ꯁꯤꯕꯨ ꯍꯧꯅꯔꯤꯕ꯭ꯔꯥ ꯍꯥꯏꯕꯅꯤꯗ꯫ ꯃꯤ ꯄꯪꯁꯤꯗ ꯁꯤꯒꯠꯂꯛꯄꯒꯤ ꯃꯑꯣꯡ ꯑꯃ ꯑꯣꯏꯔꯛꯂꯕꯗꯤ ꯀꯝꯗꯧꯒꯗꯧꯔꯤꯕꯅꯣꯅꯦ?" ꯑꯍꯜ ꯑꯃꯅ ꯑꯃꯨꯛ ꯍꯥꯏꯔꯛꯏ, "ꯑꯩꯅ ꯈꯟꯕꯗꯗꯤ ꯈꯨꯜꯁꯤꯗ ꯂꯥꯏ ꯐꯠꯇꯕꯒ ꯃꯊꯤ ꯐꯣꯡꯂꯛꯂꯕ ꯖꯥꯠꯂꯥ ꯍꯥꯏꯕꯁꯦ ꯈꯜꯂꯤ꯫ ꯏꯕꯨꯡꯉꯣ ꯆꯥꯎꯔꯦꯜ, ꯅꯪꯅ ꯍꯥꯏꯕꯗꯨꯕꯨ ꯑꯍꯤꯡꯒꯤ ꯃꯇꯝꯗ ꯁꯤꯡ ꯈꯥꯏꯕ, ꯃꯤꯀꯞ ꯃꯤꯔꯥꯎꯈꯣꯜꯒꯤ ꯃꯈꯣꯜ ꯃꯃꯥꯡꯗ ꯇꯥꯏ ꯍꯥꯏꯕꯗꯥꯏꯅꯦ ꯃꯪꯁꯤꯗꯒꯤ?" "ꯇꯥꯏꯌꯦ ꯃꯥꯃ, ꯑꯁꯦꯡꯕꯒꯤꯅꯤ꯫" "ꯃꯪꯂꯣꯝꯗꯒꯤ ꯑꯗꯨꯒꯨꯝꯕ ꯁꯥꯃꯤꯜ ꯁꯥꯈꯤꯅꯥ ꯄꯤꯔꯛꯂꯕꯗꯤ ꯂꯩꯔꯤꯕ ꯈꯨꯜ ꯑꯁꯤꯗ ꯑꯋꯥꯕ ꯇꯥꯒꯅꯤ꯫ ꯑꯍꯩꯕ ꯑꯃꯥꯏꯕ ꯑꯃꯥꯏꯕꯤ ꯑꯃ ꯇꯥꯟꯅꯔꯒ ꯁꯤ ꯊꯣꯡ ꯍꯥꯡꯂꯤꯕ꯭ꯔꯥ? ꯑꯗꯨꯒ ꯍꯥꯡꯂꯝꯂꯕꯗꯤ ꯊꯤꯡꯖꯤꯟꯅꯕ ꯍꯣꯠꯅꯕꯅ ꯐꯔꯣꯏꯗ꯭ꯔꯥꯅꯦ ꯑꯩꯈꯣꯏ ꯃꯌꯥꯝꯅ?" "ꯑꯗꯨꯝꯅ ꯐꯒꯅꯤ, ꯑꯗꯨꯝꯅ ꯐꯒꯅꯤ" ꯍꯥꯏꯗꯅ ꯍꯥꯏꯅꯔꯛꯂꯤ꯫ ꯃꯗꯨꯗꯒꯤꯗꯤ ꯃꯈꯣꯏꯁꯤꯡꯅ ꯀꯩꯊꯦꯜꯗ ꯉꯁꯤ ꯂꯥꯏ ꯐꯤꯗꯤꯕꯤ ꯌꯣꯜꯂꯔꯤꯕꯤ ꯇꯃꯨꯕꯤꯒꯤ ꯃꯅꯥꯛꯇ ꯑꯍꯜ ꯈꯔꯅ ꯍꯛꯊꯦꯡꯅꯅ ꯂꯥꯛꯂꯔꯗꯨꯅ ꯍꯥꯏꯔꯦ꯫ ꯇꯃꯨꯕꯤꯗꯤ ꯅꯣꯛꯐꯦꯠ ꯅꯣꯛꯐꯦꯠ, "ꯇꯥꯗ ꯈꯣꯏ, ꯅꯆꯟ ꯁꯣꯏꯗꯅ ꯉꯝꯅꯕ ꯍꯣꯠꯅꯖꯒꯦ꯫ ꯍꯣꯔꯦꯟ ꯌꯥꯆꯪꯂꯛꯄꯒꯤ ꯃꯇꯝꯗ ꯏꯔꯦꯟꯖꯅ ꯑꯩꯅ ꯄꯥꯡꯊꯣꯛꯆꯔꯒꯦ꯫ ꯆꯪꯒꯗꯕ ꯄꯣꯠꯂꯝ ꯆꯩꯔꯝꯁꯤꯡꯗꯤ ꯃꯗꯨ ꯏꯔꯦꯟꯖꯅ ꯂꯥꯡꯕꯤꯔꯝꯂꯣ꯫" "ꯏꯕꯦꯝꯃ, ꯌꯥꯆꯪꯉꯛꯄꯗꯨ ꯏꯕꯨꯡꯉꯣ ꯆꯥꯎꯔꯦꯜ ꯍꯣꯏꯒꯤ ꯌꯨꯝꯗ ꯍꯦꯛ ꯂꯥꯛꯂꯣ꯫ ꯃꯥꯒꯤ ꯌꯨꯝꯗ ꯁꯤꯜ ꯂꯥꯡꯂꯝꯂꯒꯦꯀꯣ꯫" "ꯍꯣꯏ, ꯍꯣꯏ, ꯇꯥꯗ꯫" "ꯐꯔꯦ, ꯐꯔꯦ꯫ ꯄꯣꯠꯁꯤꯠ ꯐꯔꯣ ꯏꯕꯦꯝꯃ꯫ ꯂꯥꯏ ꯐꯤꯗꯤꯕꯤꯁꯤꯡ ꯑꯁꯦ ꯅꯪꯒꯤꯁꯤꯕꯨ ꯑꯣꯟꯊꯣꯛꯅ ꯐꯖꯈ꯭ꯔꯦꯗ꯫ ꯑꯩꯒꯤꯁꯨ ꯏꯁꯨ ꯅꯨꯄꯤ ꯑꯃꯒ ꯂꯩꯌꯦ꯫ ꯃꯥꯒꯤ ꯑꯃ ꯂꯩꯕꯤꯗ꯭ꯔꯕꯗꯤ꯫" "ꯀꯔꯤꯒꯤ ꯂꯩꯕꯅꯣꯗ ꯇꯥꯗ? ꯁꯦ, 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 ꯑꯁꯤ ꯄꯨꯕꯤꯈ꯭ꯔꯣ ꯇꯥꯗ꯫ ꯏꯁꯨ ꯅꯨꯄꯤꯗꯨꯒ ꯁꯥꯟꯅꯍꯟꯕꯤꯌꯨ꯫" "ꯁꯦꯡꯉꯕ꯭ꯔꯅꯦ ꯇꯥꯃꯨꯕꯤ ꯅꯪꯕꯣ?" "ꯑꯁꯦꯡꯕꯒꯤꯅꯦ ꯇꯥꯗ, ꯃꯁꯤ ꯄꯨꯕꯤꯈ꯭ꯔꯣ꯫ ꯏꯁꯨ ꯅꯨꯄꯤꯗꯨꯅꯅꯦ ꯏꯔꯦꯟꯖꯅ ꯄꯥꯝꯅ ꯁꯥꯟꯅꯕꯁꯨ ꯑꯣꯏꯌꯨ꯫ ꯁꯦ, ꯁꯦ, ꯁꯦ" ꯍꯥꯏꯅ ꯄꯤꯔꯤ꯫ ꯍꯔꯥꯎ ꯍꯔꯥꯎ ꯑꯍꯜꯗꯨꯁꯨ ꯂꯧꯈꯤ꯫ ꯃꯈꯣꯏ ꯍꯦꯛ ꯆꯠꯈꯤꯕꯒ ꯇꯥꯃꯨꯕꯤ ꯃꯥꯏꯊꯣꯡ ꯑꯗꯨꯗ ꯃꯀꯥ ꯂꯥꯝꯅ ꯅꯣꯛꯍꯧꯔꯤ꯫ ꯌꯥꯆꯪꯂꯛꯄꯒꯤ ꯃꯇꯝ ꯑꯣꯏꯁꯤꯜꯂꯛꯂꯤ꯫ ꯈꯨꯜꯒꯤ ꯑꯍꯜ ꯈꯔꯁꯨ ꯆꯥꯎꯔꯦꯜꯒꯤ ꯃꯪꯒꯣꯜꯗ ꯐꯝꯂꯤ꯫ ꯄꯣꯠꯂꯝ ꯆꯩꯔꯝꯗꯨꯁꯨ ꯂꯥꯡꯂꯒ ꯂꯩꯔꯕꯅꯤ꯫ ꯆꯥꯎꯔꯦꯜꯅ ꯈꯥ ꯋꯥꯡ ꯆꯦꯜꯂꯗꯨꯅ ꯇꯥꯃꯨꯕꯤ ꯑꯗꯨꯁꯨ ꯃꯥꯏꯊꯣꯡ ꯃꯃꯣꯟ ꯂꯣꯛꯅ ꯂꯥꯛꯂꯤ꯫ ꯇꯥꯃꯨꯕꯤꯅ ꯂꯥꯛꯄ ꯎꯕꯗꯨꯗ ꯁꯅꯥ ꯂꯥꯏ ꯐꯤꯗꯤꯕꯤꯗꯨ ꯄꯥꯏꯔꯒ "ꯑꯕꯣꯛ" ꯍꯥꯏꯗꯅ ꯆꯦꯟꯁꯤꯟꯈꯤ꯫ ꯆꯥꯎꯔꯦꯜꯅꯁꯨ, "ꯑꯦ, ꯏꯅꯦ ꯅꯠꯇ꯭ꯔꯥ? ꯀꯩꯊꯦꯜꯗ ꯂꯥꯏ ꯐꯤꯗꯤꯕꯤ ꯌꯣꯟꯕꯗꯣ?" "ꯃꯥꯅꯤꯅꯦ, ꯃꯥꯅꯤꯅꯦ ꯏꯕꯨꯡꯉꯣ꯫ ꯑꯉꯥꯡꯁꯤꯅꯗꯤ ꯑꯩꯕꯨ ꯈꯪꯉꯤ, ꯅꯪꯅꯗꯤ ꯀꯥꯎꯔꯝꯂꯤꯕ ꯑꯣꯏꯔꯦ꯫" "ꯑꯣ, ꯏꯅꯦ, ꯑꯩꯗꯤ ꯂꯥꯡꯐꯩ ꯇꯣꯏꯅ ꯅꯍꯥꯟꯋꯥꯏ ꯆꯠꯄꯅꯤꯅ ꯑꯩꯈꯣꯏ ꯈꯨꯜꯁꯤꯒꯤ ꯃꯤ ꯐꯥꯎꯕ ꯈꯔ ꯃꯈꯩ ꯅꯠꯇꯅ ꯂꯣꯏꯅꯃꯛꯇꯤ ꯈꯪꯗ꯭ꯔꯦꯗ꯫" ꯁꯨꯝꯅ ꯇꯃꯨꯕꯤ ꯃꯍꯥꯛꯀꯤ ꯃꯅꯥꯛ ꯂꯥꯏꯊꯧ ꯇꯧꯔꯤꯕꯗꯨꯒꯤ ꯃꯅꯥꯛꯇ ꯁꯅꯥꯗꯨ ꯁꯨꯔꯨ ꯁꯨꯔꯨ ꯅꯩꯁꯟꯈꯩ ꯂꯥꯏ ꯐꯤꯗꯤꯕꯤꯗꯨ ꯄꯥꯏꯔꯒ ꯂꯩꯔꯤ꯫ ꯇꯃꯨꯕꯤꯒꯤ ꯃꯊꯃꯣꯏꯗꯗꯤ ꯑꯉꯥꯡꯁꯤꯅ ꯂꯥꯏ ꯐꯤꯗꯤꯕꯤꯁꯤ ꯍꯧꯖꯤꯛ ꯐꯥꯎꯕ ꯑꯗꯨꯃꯛ ꯂꯣꯏꯅꯔꯒ ꯂꯩꯔꯝꯕꯁꯤꯗ ꯍꯔꯥꯎꯔꯤ꯫ ꯑꯗꯨꯕꯨ ꯏꯃꯨꯡ ꯑꯁꯤꯗꯗꯤ ꯀꯔꯤ ꯀꯔꯤ ꯊꯣꯛꯈꯤꯕꯒꯦ ꯍꯥꯏꯗꯅ ꯃꯊꯃꯣꯏ ꯑꯗꯨꯗꯗꯤ ꯈꯪꯅꯤꯡꯂꯤꯕꯅꯤ꯫ ꯀꯔꯝꯅꯕꯨꯗꯤ ꯍꯪꯗꯤ ꯍꯪꯂꯨꯒꯅꯤ? ꯄꯣꯠꯂꯝ ꯆꯩꯔꯝꯁꯤꯡ ꯑꯗꯨ ꯄꯨꯔꯔꯦ ꯍꯥꯏꯔꯒ ꯃꯝꯂꯤ ꯃꯝꯂꯤꯔꯛꯄ ꯃꯇꯝ ꯑꯗꯨꯗ ꯃꯪ ꯑꯗꯨꯗ ꯃꯊꯟꯅꯇ ꯆꯪꯈꯤ ꯇꯃꯨꯕꯤꯗꯨ꯫ ꯑꯍꯜꯁꯤꯡ ꯑꯗꯨꯅ ꯆꯥꯎꯔꯦꯜꯒꯤ ꯃꯌꯨꯝꯗ ꯂꯩꯍꯧꯏ꯫ ꯆꯥꯎꯔꯦꯜꯁꯨ ꯌꯦꯅꯈꯥꯗꯨꯗ ꯂꯦꯞꯂꯔꯒ ꯌꯦꯡꯂꯤ꯫ "ꯉꯝꯗꯤ ꯉꯝꯃꯤꯀꯣ ꯑꯃꯥꯏꯕ ꯑꯃꯥꯏꯕꯤ ꯀꯥꯏꯁꯦ꯫ ꯃꯝꯁꯤꯟꯈ꯭ꯔꯕꯗꯤ ꯑꯁ꯭ꯋꯥꯏꯗ ꯐꯥꯎꯕ ꯂꯦꯞꯄ ꯉꯝꯗ꯭ꯔꯕꯅꯤ ꯑꯩꯗꯤ꯫ ꯃꯈꯣꯏꯗꯤ ꯀꯔꯤꯁꯨ ꯀꯤꯗꯅ ꯍꯛꯊꯦꯡꯅꯅ ꯀꯥꯈꯠꯈ꯭ꯔꯦꯅꯦ ꯃꯪꯁꯤꯗ꯫" ꯃꯪ ꯑꯗꯨꯗ ꯀꯥꯈꯠꯂꯒ ꯃꯍꯥꯛ ꯐꯝꯊꯈ꯭ꯔꯦ ꯍꯥꯏꯔꯒ ꯀꯔꯤ ꯀꯔꯤꯅꯣ ꯂꯥꯏꯊꯧ ꯇꯧꯅ ꯃꯆꯤꯜꯗ ꯃꯔꯨꯝ ꯃꯔꯨꯝ ꯁꯣꯟꯈꯤꯕꯗꯤ ꯆꯥꯎꯔꯦꯜ꯫ ꯊꯪꯅꯕ ꯃꯤꯀꯨꯞꯇ ꯃꯍꯥꯛꯁꯨ ꯃꯪꯒꯣꯜ ꯑꯁꯣꯝꯗ ꯆꯠꯈ꯭ꯔꯦ꯫ ꯃꯍꯥꯛꯅ ꯍꯦꯛ ꯆꯠꯈꯤꯕꯒ ꯇꯃꯨꯕꯤ ꯃꯥꯏꯊꯣꯡꯗꯣ ꯃꯀꯥ ꯂꯥꯝꯅ ꯅꯣꯛꯂꯔꯦ ꯍꯥꯏꯔꯒ ꯌꯦꯡꯉꯛꯂꯤ꯫ ꯆꯥꯎꯔꯦꯜꯅ ꯉꯁꯥꯏꯈꯩ ꯂꯦꯞꯄꯒ ꯌꯦꯡꯂꯤꯕꯗꯣ ꯃꯍꯥꯛꯅꯁꯨ ꯎꯏ ꯍꯥꯏꯗꯅ ꯇꯥꯛꯄꯅꯤ꯫ "ꯈꯪꯒꯅꯤꯗꯅ, ꯑꯩꯉꯣꯟꯗ ꯃꯪ ꯑꯁꯤꯗ ꯏꯔꯦꯟꯖꯅ ꯆꯪꯕ ꯌꯥꯕꯒꯤ ꯇꯥꯟꯖꯥꯁꯨ ꯐꯪꯂꯦ꯫ ꯅꯍꯥꯟ ꯃꯈꯩꯗꯤ ꯆꯪꯕ ꯉꯝꯗꯕꯅꯤ꯫ ꯀꯅꯥꯅ ꯎꯈ꯭ꯔꯕꯗꯤ ꯑꯩꯕꯨ ꯂꯥꯟꯅ ꯂꯧꯈꯤꯅꯤ ꯈꯟꯗꯅ꯫ ꯀꯔꯤꯒꯤ ꯂꯣꯏꯁꯤꯟꯕ, ꯀꯔꯤꯒꯤ ꯈꯣꯏꯔꯝꯕ? ꯈꯨꯜ ꯑꯁꯦ ꯃꯄꯨꯡ ꯐꯥꯅ ꯑꯩꯅ ꯃꯥꯡ ꯇꯥꯛꯍꯟꯒꯅꯤ" ꯍꯥꯏꯔꯒ ꯃꯍꯥꯛꯅ ꯃꯪꯒꯤ ꯊꯣꯡ ꯍꯥꯡꯂꯒ ꯂꯩꯔꯝꯕꯗꯨꯗꯒꯤ ꯍꯦꯟꯅ ꯁꯥꯊꯤꯅꯤꯡꯉꯥꯏ ꯑꯣꯏꯕ ꯃꯑꯣꯡꯗ ꯐꯠꯇ꯭ꯔꯕ ꯃꯪ ꯑꯁꯤꯗ ꯇꯤꯟꯃꯨ ꯂꯥꯏꯃꯨ ꯁꯤꯈꯤꯕ ꯊꯋꯥꯏ ꯀꯌꯥꯕꯨ ꯃꯀꯥ ꯂꯥꯝꯅ ꯊꯥꯗꯣꯛꯅꯕ ꯃꯄꯥꯡꯒꯜ ꯀꯟꯅꯕꯒꯤ ꯃꯑꯣꯡꯗ ꯂꯥꯏꯊꯧ ꯇꯧꯔꯝꯂꯦ ꯍꯥꯏꯔꯒ ꯃꯍꯥꯛꯁꯨ ꯃꯌꯨꯝ ꯃꯉꯨ ꯃꯔꯥꯟꯌꯥꯏꯗ ꯆꯪꯈ꯭ꯔꯦ꯫ ꯅꯨꯃꯤꯗꯥꯡꯒꯤ ꯃꯇꯝꯅꯤ꯫ ꯉꯁꯥꯏ ꯃꯁꯨꯒꯤ ꯂꯥꯏ ꯐꯤꯗꯤꯕꯤ ꯂꯩꯈꯤꯕ ꯑꯍꯜ ꯑꯗꯨ ꯃꯁꯨ ꯅꯨꯄꯤ ꯑꯗꯨꯅ ꯂꯥꯏ ꯐꯤꯗꯤꯕꯤꯗꯨ ꯀꯣꯜꯂꯔꯦ ꯍꯥꯏꯔꯒ ꯂꯩꯔꯤ꯫ ꯃꯃꯥꯅ ꯆꯥꯛ ꯊꯣꯡꯂꯤꯕꯗꯨꯒꯤ ꯃꯅꯥꯛ ꯐꯝꯂꯒ꯫ ꯃꯇꯝ ꯑꯁꯤꯗ ꯈꯪꯍꯧꯗꯅ ꯃꯦꯝꯁꯥꯕꯤ ꯀꯔꯤꯒꯨꯝꯕ ꯆ꯭ꯔꯦꯠ ꯆ꯭ꯔꯦꯠ ꯂꯥꯎꯕꯒꯤ ꯃꯈꯣꯜ ꯑꯃ ꯇꯥꯕꯗꯨꯗ ꯌꯦꯡꯊꯣꯛꯂꯨꯕꯅꯤ ꯃꯆꯥꯅꯨꯄꯤꯅ ꯁꯥꯟꯅꯔꯤꯕꯗꯨꯗ꯫ ꯑꯗꯨꯕꯨ ꯊꯪꯅꯕ ꯃꯤꯀꯨꯞꯇ ꯃꯆꯥꯅꯨꯄꯤꯗꯨ ꯃꯁꯥꯒꯤ ꯃꯐꯤ ꯃꯔꯣꯜꯗꯨ ꯃꯊꯟꯇ ꯖ꯭ꯔꯦꯠ ꯖ꯭ꯔꯦꯠ ꯁꯦꯒꯥꯏꯔꯒ ꯂꯩꯔꯝꯃꯤ꯫ ꯂꯥꯏ ꯐꯤꯗꯤꯕꯤꯗꯨꯅ ꯃꯃꯥꯡꯗ ꯊꯝꯂꯒ ꯂꯥꯏ ꯐꯤꯗꯤꯕꯤꯁꯤꯗ ꯌꯦꯡꯍꯟꯕꯒꯤ ꯃꯑꯣꯡ ꯇꯧꯔꯤ꯫ ꯃꯦꯝꯁꯥꯕꯤꯅ, "ꯏꯃꯥꯒꯤ ꯏꯕꯦꯝꯃ, ꯀꯔꯤꯅꯣ ꯅꯪꯅ ꯇꯧꯔꯤꯕꯗꯨꯕꯣ?" ꯃꯆꯥꯅꯨꯄꯤꯗꯨꯗ ꯆꯦꯟꯁꯤꯜꯂꯒ ꯈꯥꯝꯇꯣꯛꯅꯕ ꯍꯣꯠꯅꯩ꯫ ꯐꯠ ꯂꯥꯎꯅ ꯃꯆꯥꯅꯨꯄꯤꯗ ꯄꯝꯈꯠꯂꯤ꯫ ꯑꯗꯨꯒ ꯃꯌꯥꯏ ꯀꯥꯔꯣꯝꯗ ꯊꯣꯛꯈꯤ꯫ ꯂꯥꯏ ꯐꯤꯗꯤꯕꯤꯗꯨ ꯃꯃꯥ ꯃꯆꯥꯅ ꯇꯧꯔꯤꯕꯗꯨꯕꯨ ꯌꯦꯡꯂꯒ ꯂꯩꯍꯧꯕꯒꯨꯝ ꯇꯧꯔꯤ꯫ "ꯀꯔꯤꯅꯣ ꯅꯪ ꯇꯧꯔꯤꯕꯗꯣ? ꯍꯥ? ꯅꯄꯥꯅ ꯂꯪꯐꯩ ꯆꯠꯈꯤꯕꯁꯤꯗ ꯏꯕꯥꯅꯤꯈꯛ ꯂꯩꯔꯦ꯫ ꯅꯄꯨꯗꯨꯁꯨ ꯍꯧꯖꯤꯛ ꯐꯥꯎꯕ ꯍꯟꯖꯤꯜꯂꯛꯇ꯭ꯔꯤ꯫ ꯀꯔꯤꯅꯣ ꯍꯥꯏꯕ ꯅꯪꯅ ꯇꯧꯔꯤꯕꯁꯦ? ꯍꯥ?" "ꯏꯃꯥ, ꯏꯇꯥ ꯂꯥꯏꯗꯤꯅ ꯇꯧ ꯍꯥꯏꯕꯒꯤꯅꯦ꯫" "ꯀꯔꯤ? ꯑꯉꯥꯎꯕꯤ, ꯂꯥꯏꯗꯤꯕꯨ ꯃꯔꯣꯜ ꯊꯣꯛꯄ꯭ꯔꯣ? ꯍꯥ? ꯅꯅꯝ ꯀꯜꯂꯗꯤꯅꯦ, ꯅꯅꯝꯁꯦ ꯇꯛꯅꯕ ꯏꯃꯥꯅ ꯐꯨꯊꯔꯕꯗꯤ ꯅꯪ ꯅꯄꯥ ꯀꯧ ꯀꯧ ꯀꯞꯄꯛꯀꯅꯤꯗꯣ꯫" "ꯏꯃꯥ, ꯌꯦꯡꯉꯣ, ꯅꯪꯒꯤ ꯈꯣꯡ ꯃꯅꯥꯛꯇ ꯂꯩꯔꯤꯁꯦ꯫" ꯐꯠ ꯂꯥꯎꯅ ꯃꯦꯝꯁꯥꯕꯤ ꯌꯦꯡꯊꯕꯗ ꯂꯥꯏ ꯐꯤꯗꯤꯕꯤꯗꯨ ꯃꯈꯣꯡ ꯅꯥꯛꯇꯨꯗ ꯉꯥꯔꯒ ꯂꯩꯔꯝꯃꯤ꯫ ꯈꯪꯄ꯭ꯔꯦꯛ ꯈꯪ ꯃꯦꯝꯁꯥꯕꯤ ꯂꯥꯏ ꯐꯤꯗꯤꯕꯤꯗꯤ ꯆꯥꯛꯈꯨꯝꯗ ꯂꯩꯍꯧꯕꯗꯨ ꯃꯈꯣꯡ ꯃꯅꯥꯛ ꯑꯗꯨꯗ ꯑꯃꯨꯛ ꯂꯩꯔꯝꯕꯗꯨꯗ꯫ ꯊꯪꯅꯕ ꯃꯤꯀꯨꯞꯇ ꯃꯆꯥꯅꯨꯄꯤꯗꯨ ꯃꯈꯣꯡ ꯃꯈꯨꯠ ꯐ꯭ꯔꯤꯝ ꯐ꯭ꯔꯤꯝ ꯀꯥꯎꯔꯤ꯫ "ꯑꯩꯕꯨ ꯊꯥꯗꯣꯛꯎ, ꯑꯩꯕꯨ ꯊꯥꯗꯣꯛꯎ" ꯍꯥꯏꯗꯅ꯫ ꯃꯦꯝꯁꯥꯕꯤ ꯃꯆꯥꯗꯨ ꯊꯝꯂꯒ ꯂꯥꯏ ꯐꯤꯗꯤꯕꯤꯗꯨ ꯃꯈꯨꯠ ꯑꯗꯨꯅ ꯄꯥꯏꯔꯒ ꯃꯨꯟꯅ ꯌꯦꯡꯅ ꯊꯥꯡꯒꯠꯂꯤ꯫ ꯊꯪꯅꯕ ꯃꯤꯀꯨꯞꯇ ꯁꯧꯔꯥꯡꯅꯅ ꯃꯃꯥꯡ ꯊꯣꯡꯗꯣ ꯍꯥꯡꯗꯣꯛꯂꯒ ꯍꯨꯠ ꯂꯥꯎꯅ ꯁꯨꯃꯥꯡ ꯑꯗꯣꯝꯗ ꯂꯪꯈꯤ꯫ ꯉꯥꯏꯍꯥꯛꯀꯤ ꯃꯇꯨꯡꯗ ꯃꯀꯨꯕꯣꯛ ꯑꯗꯣ ꯆꯪꯉꯛꯂꯤ꯫ ꯂꯥꯏ ꯐꯤꯗꯤꯕꯤꯗꯣ ꯃꯍꯥꯛꯅ ꯄꯥꯏꯔꯒ ꯆꯪꯉꯛꯏ꯫ "ꯕꯥꯕꯥ, ꯀꯔꯤꯅꯣ ꯍꯨꯟꯗꯣꯛꯈ꯭ꯔꯕꯗꯨꯕꯨ ꯄꯥꯏ ꯆꯪꯉꯛꯏꯗꯨꯕꯣ?" "ꯍꯩ, ꯑꯩꯅ ꯉꯁꯥꯏꯗ ꯇꯥꯃꯨꯕꯤꯗꯒꯤ ꯂꯧꯔꯛꯄꯗ ꯉꯥꯏꯔꯤ ꯄꯤꯔꯛꯇꯅ ꯅꯪꯅ ꯂꯪꯊꯣꯛꯂꯤꯕ ꯀꯔꯤꯒꯤꯅꯣ?" "ꯄꯨꯄꯨ, ꯄꯨꯄꯨ ꯄꯤꯌꯣ" ꯍꯥꯏ ꯃꯁꯨꯗꯨ ꯆꯦꯟꯁꯤꯜꯂꯛꯏ꯫ ꯃꯁꯨ ꯅꯨꯄꯤꯗꯨꯗ ꯄꯤꯔꯒ, "ꯆꯣ, ꯆꯣ, ꯆꯣ, ꯁꯥꯟꯅꯖꯔꯨꯔꯣ꯫ ꯄꯨꯄꯨꯁꯨ ꯂꯥꯛꯂꯒꯦ꯫ ꯍꯩ, ꯆꯥꯛ ꯂꯣꯏꯗ꯭ꯔꯤꯕ꯭ꯔꯅꯦ ꯏꯕꯦꯝꯃ?" "ꯂꯣꯏꯗꯧꯔꯦ ꯕꯥꯕꯥ꯫" ꯃꯀꯨꯕꯣꯛ ꯑꯗꯨꯅ ꯈꯨꯜꯂꯛꯂꯒ ꯄꯤꯕꯗꯨꯗ ꯃꯍꯥꯛꯁꯨ ꯀꯩꯁꯨ ꯍꯥꯏ ꯉꯝꯗ꯭ꯔꯦ꯫ "ꯆꯥꯛ ꯂꯣꯏꯁꯜꯂꯣ, ꯑꯩꯁꯨ ꯏꯁꯨꯒ ꯉꯥꯏꯍꯥꯛ ꯁꯥꯟꯅꯔꯨꯒꯦꯀꯣ" ꯍꯥꯏꯔꯒ ꯊꯣꯛꯈꯤ꯫ ꯃꯦꯝꯁꯥꯕꯤ ꯃꯀꯨꯕꯣꯛ ꯂꯥꯛꯄꯗꯨꯗ ꯃꯍꯥꯛ ꯋꯥꯈꯜ ꯊꯣꯏꯅ ꯀꯤꯔꯨꯕ ꯇꯧꯗꯦ꯫ ꯉꯁꯥꯏ ꯇꯧꯔꯤꯕꯗꯨꯁꯨ ꯀꯥꯎꯊꯣꯛꯅ ꯆꯥꯛ ꯂꯣꯏꯁꯤꯟꯅꯕ ꯇꯧꯔꯤ꯫ ꯉꯥꯏꯍꯥꯛꯀꯤ ꯃꯇꯨꯡꯗꯅꯤ ꯀꯔꯤꯒꯨꯝꯕ ꯆꯣꯛ ꯆꯣꯛ ꯍꯥꯏꯗꯅ ꯊꯥꯡꯅ ꯄꯣꯠꯁꯛ ꯑꯃ ꯌꯥꯟꯕꯒꯤ ꯃꯑꯣꯡꯗ ꯃꯈꯣꯜ ꯑꯃ ꯇꯥꯔꯛꯈꯤ꯫ ꯃꯦꯝꯁꯥꯕꯤ ꯃꯆꯥꯅꯨꯄꯤꯕꯨ ꯈꯨꯝꯂꯛꯇꯦ꯫ ꯄꯨꯂꯞ ꯊꯣꯛꯂꯒ ꯌꯦꯡꯂꯕ ꯃꯇꯝꯗ ꯃꯀꯨꯕꯣꯛꯀꯤ ꯐꯃꯨꯡ ꯑꯗꯨꯒꯤ ꯐꯃꯥꯡꯗꯨꯗ ꯂꯦꯞꯂꯔꯦ ꯍꯥꯏꯔꯒ ꯈꯨꯅꯤꯡ ꯀꯥꯡꯈꯠꯂꯒ ꯃꯈꯨꯠꯅ ꯎ ꯍꯛꯅꯕ ꯄꯥꯏꯖ ꯑꯗꯨ ꯄꯥꯏꯔꯔꯦ ꯍꯥꯏꯔꯒ ꯃꯄꯨꯒꯤ ꯃꯕꯨꯛ ꯑꯗꯨꯗ ꯁꯣꯞ ꯁꯣꯞ ꯍꯥꯏꯗꯨꯅ ꯊꯤꯜꯂꯒ ꯂꯩꯔꯝꯂꯤꯕ ꯃꯁꯨ ꯅꯨꯄꯤ ꯑꯁꯤꯅ ꯃꯌꯥ ꯀꯥꯔꯔꯦ ꯍꯥꯏꯔꯒ ꯃꯁꯥꯗꯨ ꯑꯋꯥꯕ ꯃꯑꯣꯡꯗ ꯁꯤꯔꯒ ꯂꯩꯔꯝꯂꯦ꯫ ꯉꯥꯏꯍꯥꯛꯀꯤ ꯃꯇꯨꯡꯗ ꯃꯁꯨꯒ ꯁꯥꯟꯅꯒꯅꯤꯅ ꯆꯪꯉꯤꯕ ꯃꯀꯨꯕꯣꯛꯇꯨ ꯂꯥꯏ ꯐꯤꯗꯤꯕꯤ ꯑꯗꯨꯅ ꯂꯩꯔꯤꯕ ꯃꯀꯨꯕꯣꯛ ꯑꯗꯨꯒꯤ ꯀꯣꯛꯇꯣꯟ ꯋꯥꯏꯗꯨꯗ ꯈꯤꯜꯂꯒ ꯐꯝꯃꯒ ꯂꯩꯕꯒꯤ ꯃꯑꯣꯡ ꯇꯧꯔꯤ꯫ ꯇꯧꯔꯤꯕꯗꯨꯕꯨ ꯌꯦꯡꯅ ꯊꯪꯅꯕ ꯃꯤꯀꯨꯞꯇ ꯌꯨꯝꯁꯥꯕꯤꯗꯤ "ꯏꯃꯥ" ꯍꯥꯏꯗꯅ ꯂꯥꯎꯏ꯫ ꯃꯆꯥꯅꯨꯄꯤꯅ ꯇꯧꯔꯤꯕꯗꯨꯕꯨ ꯀꯤꯅ ꯃꯁꯥ ꯅꯤꯛꯅ ꯃꯆꯦ ꯂꯦꯡꯕ ꯉꯝꯗꯅ ꯌꯦꯡꯂꯒ ꯁꯨꯝꯅ ꯇꯧꯔꯤꯉꯩ ꯂꯥꯏ ꯐꯤꯗꯤꯕꯤꯗꯨ ꯃꯍꯥꯛꯀꯤ ꯃꯥꯏꯀꯩ ꯇꯝꯅ ꯐꯜ ꯂꯥꯎꯅ ꯃꯂꯪꯗ ꯇꯥꯎꯅ ꯄꯥꯏꯁꯤꯟꯈꯤ꯫ ꯃꯦꯝꯁꯥꯕꯤ ꯎꯄ꯭ꯔꯥꯡ ꯎꯞꯂꯒ ꯂꯩꯃꯥꯏꯗ ꯇꯥꯈꯤ꯫ ꯑꯍꯤꯡꯒꯤ ꯃꯇꯝꯅꯤ꯫ ꯁꯣꯝꯗꯅ ꯁꯥꯎꯔꯦꯜ ꯃꯍꯥꯛ ꯇꯨꯝꯊꯕ ꯌꯥꯗꯅ ꯂꯩꯔꯤ꯫ ꯑꯣꯟꯍꯥꯡ ꯑꯣꯟꯁꯥꯎꯅꯕꯗ ꯂꯣꯏꯔꯦꯗ꯫ ꯃꯃꯥ ꯃꯆꯥꯗꯤ ꯀꯌꯥꯗ ꯅꯨꯡꯉꯥꯏꯅ ꯇꯨꯝꯂꯤꯕꯅꯣ? ꯑꯩꯅ ꯁꯣꯝꯗ ꯇꯨꯝꯕ ꯌꯥꯗ꯭ꯔꯤ꯫ ꯍꯥꯏꯗꯧꯅ ꯉꯁꯥꯏꯒꯤ ꯀꯩ ꯃꯃꯤꯡꯗꯨꯕꯨ ꯇꯃꯨꯕꯤ, ꯏꯅꯦ ꯇꯃꯨꯕꯤꯅ ꯈꯣꯏꯔꯝꯃꯝꯕ ꯂꯥꯏꯁꯤꯅ ꯀꯔꯤꯁꯨ ꯇꯧꯔꯛꯈꯤꯗ꯭ꯔꯦ ꯉꯁꯤꯗꯤ꯫ ꯅꯨꯡꯉꯥꯏꯈ꯭ꯔꯦꯗ ꯑꯩꯗꯤ꯫ ꯂꯥꯏ ꯐꯤꯗꯤꯕꯤꯁꯤꯗꯤ ꯀꯔꯤꯅꯣꯅꯦ? ꯃꯥꯒꯤ ꯃꯊꯕꯥꯛꯁꯤꯗ ꯐꯝꯃꯒ ꯂꯩꯔꯤꯕꯁꯤꯕꯣ? ꯃꯁꯤ ꯑꯉꯥꯡꯁꯤꯅ ꯂꯥꯏ ꯐꯤꯗꯤꯕꯤꯁꯤ ꯃꯊꯕꯥꯛꯇ ꯊꯝꯅ ꯊꯝꯅ ꯇꯨꯝꯈ꯭ꯔꯕꯣꯏ? ꯁꯤ ꯍꯥꯏꯔꯒ ꯆꯪꯁꯤꯜꯂꯛꯂꯒ ꯂꯥꯏ ꯐꯤꯗꯤꯕꯤ ꯄꯥꯏꯈꯠꯅ ꯂꯥꯏꯙꯤꯗꯨꯒꯤ ꯃꯁꯝꯗꯣ ꯅꯥꯟꯊꯔꯦ꯫ ꯁꯨꯝꯅ ꯇꯧꯔꯤꯉꯩ ꯀꯔꯤꯒꯨꯝꯕ ꯈꯣꯟꯖꯦꯜ ꯑꯃꯈꯛ ꯇꯥꯔꯛꯂꯤ꯫ ꯇꯥꯔꯛꯂꯤꯕ ꯈꯣꯟꯖꯦꯜ ꯑꯁꯤꯃꯛ ꯃꯈꯣꯏꯒꯤ ꯃꯥꯡꯒꯣꯟꯗ ꯂꯥ ꯊꯠꯄꯒꯤ ꯁꯦꯒꯥꯏꯕꯒꯤ ꯃꯈꯣꯜꯒꯨꯝ ꯇꯥꯔꯛꯂꯤ꯫ ꯂꯥꯏ ꯐꯤꯗꯤꯕꯤꯗꯨ ꯃꯆꯥꯒꯤ ꯃꯅꯥꯛꯇꯨꯗ ꯏꯔꯦꯟꯖꯅ ꯊꯝꯂꯔꯒ ꯀꯅꯥꯅꯣꯅꯦ ꯊꯣꯡꯗꯨꯗ ꯃꯅꯥ ꯊꯥꯡꯒꯠꯇꯨꯅ ꯇꯥꯔꯦ꯫ ꯊꯣꯡꯃꯛꯇꯤ ꯍꯥꯡꯗꯣꯛꯇꯦ ꯃꯍꯥꯛꯁꯨ꯫ ꯁꯨꯝꯅ ꯂꯩꯔꯤꯉꯩꯗ ꯃꯆꯥꯅꯨꯄꯤꯅ ꯀꯔꯤꯒꯨꯝꯕ ꯋꯥꯍꯩ ꯈꯔ ꯁꯣꯟꯊꯥꯡꯅꯅ ꯍꯥꯏꯈꯤꯕ ꯃꯈꯣꯜ ꯇꯥꯔꯛꯏ꯫ ꯄꯨꯔꯥ ꯃꯈꯣꯏꯒꯤ ꯀꯥꯗ ꯆꯪꯉꯛꯄꯗ ꯃꯆꯥꯅꯨꯄꯤꯗꯨ ꯃꯃꯤꯠꯇꯤ ꯎꯏꯁꯟꯅ ꯂꯣꯡꯈ꯭ꯔꯥꯛ ꯂꯣꯡꯅ ꯑꯗꯨꯃꯛ ꯍꯤꯞꯄꯤ ꯍꯥꯏꯔꯒ ꯃꯆꯤꯜꯗ ꯀꯔꯤꯒꯨꯝꯕ ꯋꯥꯍꯩ ꯈꯔ ꯁꯣꯜꯂꯤ꯫ ꯃꯍꯥꯛꯅ ꯁꯣꯜꯂꯤꯕꯗꯨꯗꯤ ꯑꯇꯩ ꯅꯠꯇꯦ꯫ "ꯏꯇꯥ ꯂꯥꯏꯙꯤ, ꯏꯇꯥ ꯂꯥꯏꯙꯤ, ꯌꯦꯡꯉꯨ ꯇꯨ, ꯌꯦꯡꯉꯨ ꯇꯨ, ꯍꯤ ꯍꯤ ꯍꯤ" ꯍꯥꯏꯗꯅ ꯁꯣꯟꯊꯥꯡꯅꯅ ꯁꯣꯜꯂꯤ꯫ ꯂꯥꯏꯙꯤꯗꯨꯁꯨ ꯃꯍꯥꯛꯅ ꯀꯣꯛꯇꯣꯟ ꯋꯥꯏꯗꯨꯗ ꯊꯝꯃꯝꯕ ꯃꯆꯥꯒꯤ ꯃꯅꯥꯛꯇ ꯃꯆꯥꯗꯨꯗ ꯃꯨꯟꯅ ꯌꯦꯡꯁꯤꯜꯂꯒ ꯅꯛꯁꯤꯜꯂꯒ ꯂꯩꯔꯝꯕꯒꯨꯝ ꯇꯧꯏ꯫ "ꯆꯥꯊꯣꯏꯕꯤ, ꯆꯥꯊꯣꯏꯕꯤ!" ꯍꯧꯗꯣꯛꯂꯤ꯫ ꯊꯪꯅꯕ ꯃꯤꯀꯨꯞꯇ ꯈꯪꯍꯧꯗꯦ꯫ ꯃꯈꯣꯏꯒꯤ ꯆꯥꯛꯈꯨꯝꯂꯣꯝꯗ ꯂꯥꯏꯙꯤꯁꯤꯅ ꯁꯦꯠꯂꯤꯕ ꯐꯤꯖꯣꯜꯗꯨꯒ ꯆꯞ ꯃꯥꯟꯅꯕ ꯅꯨꯄꯤ ꯑꯃꯈꯛ ꯆꯪꯁꯤꯟꯈꯤꯕ ꯃꯍꯥꯛꯁꯨ ꯇꯁꯦꯡꯅ ꯎꯍꯧꯏ꯫ "ꯍꯣꯏ, ꯀꯅꯥꯅꯣ ꯍꯧꯖꯤꯛꯀꯤꯗꯣ?" ꯄꯨꯔꯨꯞ ꯊꯣꯛꯂꯛꯏ꯫ ꯆꯥꯛꯈꯨꯝ ꯑꯗꯨꯗ ꯆꯪꯉꯤ꯫ ꯑꯗꯨꯕꯨ ꯀꯅꯥꯁꯨ ꯂꯩꯇꯦ꯫ ꯃꯃꯥꯏ ꯑꯃꯨꯛ ꯂꯩꯊꯣꯔꯛꯄꯗ ꯍꯧꯖꯤꯛꯀꯤ ꯁꯛꯇꯝ ꯑꯗꯨꯃꯛ ꯃꯈꯣꯏꯒꯤ ꯀꯥ ꯑꯗꯨꯗ ꯆꯪꯈꯤꯕꯗꯨ ꯎꯍꯧꯔꯦ꯫ "ꯑꯩ ꯀꯅꯥꯅꯣ?" ꯂꯥꯎꯔꯒ ꯆꯦꯟꯁꯤꯜꯂꯛꯏ꯫ ꯆꯦꯟꯁꯤꯜꯂꯛꯄ ꯃꯇꯝꯗꯗꯤ ꯃꯆꯥꯅꯨꯄꯤ ꯑꯗꯨ ꯀꯞꯄꯒ ꯂꯩꯔꯝꯃꯤ꯫ "ꯀꯔꯤꯅꯣꯅꯦ, ꯆꯥꯊꯣꯏꯕꯤ?" ꯍꯧꯗꯣꯛꯂꯤ꯫ ꯁꯨꯝꯅ ꯃꯆꯥꯅꯨꯄꯤꯗꯨꯕꯨ ꯑꯃꯨꯛ ꯊꯦꯝꯂꯤꯉꯩ, ꯂꯥꯏ ꯐꯤꯔꯤꯕꯤꯗꯨꯒ ꯁꯛ ꯃꯥꯟꯅꯕꯗꯨ ꯃꯥꯒꯤ ꯀꯥꯡꯈꯗꯨꯗ ꯄꯥꯛꯊꯔꯒ ꯆꯪꯈ꯭ꯔꯦ꯫ ꯃꯍꯥꯛꯇꯤ ꯎꯍꯧꯗ꯭ꯔꯦ꯫ "ꯆꯥꯊꯣꯏꯕꯤ!" ꯄꯝꯈꯠꯂꯤ ꯃꯍꯥꯛ ꯃꯆꯥꯅꯨꯄꯤꯗꯨꯕꯨ ꯊꯥꯡꯒꯠꯂꯒ꯫ "ꯎꯝ, ꯎꯝ, ꯎꯝ, ꯎꯝ" ꯍꯥꯏꯗꯅ ꯋꯥꯍꯩꯗꯤ ꯑꯝꯇ ꯍꯥꯏꯗꯕꯤ ꯉꯪꯂꯒ ꯀꯞꯂꯤ꯫ "ꯃꯃꯥ, ꯃꯃꯥ!" "ꯀꯩꯗꯧꯔꯒꯦ ꯃꯄꯥ? ꯑꯁ, ꯇꯨꯝꯃꯒ ꯅꯨꯡꯉꯥꯏꯔꯀꯥꯟꯁꯤꯗ ꯑꯉꯥꯡꯁꯤ ꯑꯃꯨꯛꯇ ꯊꯦꯝꯃꯨꯅꯦ, ꯀꯞꯈꯠꯂꯛꯏꯁꯤꯅꯤꯅꯦ꯫ ꯅꯪꯅ ꯏꯕꯦꯝꯃ ꯄꯨꯡꯃꯩ ꯇꯨꯝꯃꯤ, ꯑꯩꯅ ꯁꯣꯝꯗ ꯇꯨꯝꯕ ꯌꯥꯗꯦ, ꯑꯉꯥꯡꯁꯤꯅꯒ ꯃꯔꯣꯜ ꯑꯃ ꯅꯤꯡꯉꯥꯏ ꯇꯧꯔꯤꯕ꯫ ꯉꯁꯤꯗꯤ ꯆꯣꯔꯣꯟ ꯐꯔꯨ ꯄꯨꯡꯉꯥꯡꯗ ꯉꯥꯡꯉꯤ꯫ ꯁꯦ, ꯄꯤꯔꯛꯑꯣꯁꯦ ꯑꯩꯉꯣꯟꯗ꯫" ꯃꯆꯥꯅꯨꯄꯤ ꯑꯗꯨ ꯃꯉꯣꯟꯗ ꯄꯤꯔꯛꯏ꯫ ꯃꯥꯅ ꯄꯝꯂꯕ ꯃꯇꯝꯗ ꯁꯅꯥꯗꯨ ꯋꯥꯈꯜ ꯇꯥꯔꯛꯂꯤ꯫ ꯇꯥꯏꯕꯪ ꯐꯥꯎꯔꯛꯂ ꯐꯥꯎꯕ ꯀꯔꯤꯁꯨ ꯍꯥꯏꯗꯕꯤ ꯀꯟꯅ ꯀꯞꯈꯠꯂꯛꯂꯤ꯫ ꯑꯗꯨꯕꯨ ꯆꯥꯎꯔꯦꯜ, ꯃꯍꯥꯛꯅ ꯉꯁꯥꯏ ꯎꯈꯤꯕꯗꯨꯗꯤ ꯃꯍꯥꯛ ꯃꯊꯟꯇ ꯑꯗꯨꯃꯛ ꯃꯊꯃꯣꯏꯗꯨꯗ ꯅꯤꯡꯁꯤꯡꯂꯒ ꯂꯩꯔꯤ꯫ ꯀꯔꯤꯅꯣ ꯍꯥꯏꯗꯨꯅ ꯆꯃꯝꯅꯕꯇꯅꯗꯤ ꯊꯜꯂꯤ꯫ ꯑꯗꯨꯕꯨ ꯃꯍꯥꯛꯀꯤ ꯅꯨꯄꯤ ꯃꯆꯥꯗꯗꯤ ꯈꯪꯍꯜꯂꯝꯗꯦ꯫ ꯁꯨꯝꯅ ꯃꯇꯝꯗꯤ ꯍꯧꯈꯤ, ꯅꯣꯡꯉꯥꯜꯂꯛꯂꯤ꯫ ꯉꯁꯤ ꯅꯣꯡꯉꯥꯜꯂꯛꯄꯗꯁꯨ ꯃꯈꯣꯏ ꯈꯨꯜ ꯑꯁꯤꯒꯤ ꯃꯤꯁꯤ ꯃꯤꯅꯥꯗꯤ ꯑꯗꯨꯃꯛ ꯇꯥꯔꯤ꯫ ꯆꯥꯎꯔꯦꯜꯒꯤ ꯃꯊꯃꯣꯏꯗ ꯂꯥꯡꯇꯛꯅꯕ ꯑꯀꯤꯕꯇꯅꯗꯤ ꯊꯜꯂꯤ꯫ ꯉꯔꯥꯡꯒꯤ ꯑꯍꯜ ꯃꯈꯣꯏꯒꯤ ꯌꯨꯝ ꯑꯁꯤꯗ ꯐꯥꯎꯕ ꯂꯩꯔꯝꯕ, ꯂꯥꯏꯊꯧ ꯇꯧꯕꯗ ꯃꯍꯥꯛꯅ ꯈꯟꯅꯕ ꯌꯥꯎꯔꯝꯕ ꯑꯍꯜ ꯑꯗꯨ ꯐꯥꯎꯕ ꯁꯤꯔꯦ ꯍꯥꯏꯕꯒꯤ ꯄꯥꯎ ꯇꯥꯕ꯫ ꯃꯃꯧ ꯅꯨꯄꯤ ꯑꯗꯨꯁꯨ ꯉꯥꯎꯅ ꯐꯩꯅ ꯃꯦꯟ ꯃꯥꯟ ꯇꯥꯗ꯭ꯔꯦ꯫ ꯄꯤꯛꯂꯤꯕꯤ ꯃꯆꯥꯅꯨꯄꯤ ꯑꯗꯨꯈꯛ ꯂꯥꯏ ꯐꯤꯔꯤꯕꯤꯗ ꯀꯣꯜꯂꯒ ꯀꯞꯂꯒ ꯂꯩ ꯍꯥꯏꯕꯒꯤ ꯄꯥꯎꯅꯆꯤꯡꯕ ꯀꯣꯡꯒꯥꯏ ꯇꯥ꯫ ꯇꯁꯦꯡꯅ ꯈꯨꯜ ꯑꯁꯤꯕꯨ ꯍꯟꯗꯛ ꯑꯣꯏꯔꯛꯂꯤꯕꯁꯤꯕꯨ ꯀꯔꯤꯅꯣ ꯍꯥꯏꯗꯅ ꯈꯟꯐꯝ ꯑꯃ ꯈꯪꯗ꯭ꯔꯕꯅꯤ꯫ ꯊꯥꯕꯜ ꯂꯩꯅ, "ꯃꯣꯏ ꯇꯥꯗ, ꯀꯔꯤꯅꯣ ꯍꯟꯗꯛ ꯑꯣꯏꯔꯤꯕꯁꯤꯕꯣ?" ꯆꯥꯎꯔꯦꯜꯅ, "ꯈꯪꯗꯦ ꯃꯃꯥ, ꯀꯔꯤ ꯍꯥꯏꯒꯗꯕꯅꯣ, ꯀꯔꯤ ꯑꯣꯏꯒꯗꯕꯅꯣ? ꯈꯨꯜꯁꯤꯗ ꯑꯣꯏꯔꯛꯂꯤꯕ ꯑꯍꯣꯡꯕꯁꯤ ꯆꯥꯅꯃꯛꯀꯤ ꯉꯔꯥꯡ ꯃꯪ ꯊꯣꯡ ꯊꯤꯡꯈ꯭ꯔꯒꯗꯤ ꯉꯁꯤ ꯃꯤꯁꯤ ꯃꯤꯅꯥ ꯌꯥꯎꯔꯤꯕꯁꯤꯕꯨ ꯌꯥꯎꯐꯝ ꯊꯣꯛꯄ꯭ꯔꯅꯦ? ꯅꯣꯡꯃ ꯀꯥꯟꯗꯅ ꯃꯤꯁꯦ ꯄꯪꯁꯤꯗ ꯁꯤꯕ ꯑꯃ ꯇꯧꯈꯠꯂꯛꯂꯤ꯫ ꯑꯩꯅ ꯁꯥꯎꯅꯤꯡꯉꯛꯇꯅꯀꯣ, ꯃꯪꯅ ꯉꯁꯤ ꯂꯣꯏꯅ ꯁꯤꯡꯖꯪ ꯑꯃ ꯄꯥꯏꯔꯒ ꯌꯥꯟꯈꯥꯏꯔꯨꯕꯅꯤꯀꯣ꯫ ꯑꯁ, ꯇꯥꯅꯤꯡꯗꯦꯗ, ꯋꯥꯖꯥꯎ ꯉꯥꯡꯕ ꯇꯧꯔꯛꯀꯅꯨ꯫ ꯑꯗꯨꯒꯤ ꯁꯔꯨꯛꯄꯨꯗꯤꯅꯦ, ꯑꯩꯈꯣꯏꯁꯨ ꯃꯥꯏꯕ ꯃꯥꯏꯕꯤ ꯑꯃ ꯃꯌꯦꯛ ꯁꯦꯡꯅ ꯇꯥꯟꯅꯔꯒ ꯌꯨꯝꯁꯤꯗ ꯀꯔꯤ ꯀꯔꯤ ꯂꯩꯕꯒꯦ ꯍꯥꯏꯕꯗꯨ ꯌꯦꯡꯍꯧꯕꯅ ꯐꯔꯣꯏꯗ꯭ꯔꯣ?" "ꯑꯗꯨꯕꯨꯗꯤ ꯐꯒꯅꯤ ꯍꯥꯏꯕꯕꯨ ꯅꯨꯄꯤ, ꯀꯝꯗꯧꯒꯗꯧꯔꯤꯕꯅꯣ? ꯀꯥꯟꯅꯗꯦ꯫ ꯑꯩ ꯏꯅꯦ ꯇꯃꯨꯕꯤ ꯍꯣꯏꯒꯤ ꯃꯌꯨꯝꯗꯅꯦ ꯑꯃꯨꯛꯇ ꯆꯠꯂꯨꯈꯤꯒꯦ꯫" ꯁꯨꯝꯅ ꯆꯥꯎꯔꯦꯜ ꯇꯃꯨꯕꯤꯒꯤ ꯃꯌꯨꯝꯗ ꯂꯥꯛꯏ꯫ ꯁꯨꯃꯥꯡ ꯑꯗꯨꯗ ꯂꯦꯞꯂꯒ ꯀꯧꯔꯤ꯫ ꯐꯅ ꯀꯨꯏꯅ ꯀꯧꯔ ꯐꯥꯎꯕ ꯊꯣꯛꯂꯛꯇꯦ꯫ ꯊꯣꯡꯗꯤ ꯁꯕꯥꯛ ꯐꯥꯛꯂꯒ ꯍꯥꯡꯗꯣꯛꯂꯒ ꯂꯩ꯫ ꯃꯃꯩ ꯊꯪꯗ ꯍꯟꯖꯤꯟ ꯍꯟꯖꯤꯟ ꯀꯧꯔꯛꯄꯗꯒꯤ ꯇꯃꯨꯕꯤꯗꯣ ꯏꯔꯦꯟꯖꯅ ꯊꯣꯛꯂꯛꯏ꯫ ꯀꯔꯤ ꯀꯔꯤꯅꯣ ꯄꯣꯠꯁꯛ ꯈꯔ ꯄꯥꯏꯔꯒꯁꯨ ꯊꯣꯔꯛꯂꯤ꯫ ꯆꯥꯎꯔꯦꯜꯅ, "ꯏꯅꯦ, ꯀꯔꯤꯒꯨꯝꯕ ꯑꯃꯇꯪ ꯑꯩꯒꯤ ꯏꯃꯨꯡꯒꯤꯁꯨ ꯂꯥꯏ ꯇꯤꯟ ꯃꯊꯤ ꯐꯣꯡꯕ ꯑꯃꯨꯛꯇ ꯌꯦꯡꯕꯤꯌꯨ ꯍꯥꯏꯗꯨꯅ ꯂꯥꯛꯂꯤꯕꯅꯤꯅꯦ꯫" ꯇꯃꯨꯕꯤ ꯑꯗꯨꯅ, "ꯏꯕꯨꯡꯉꯣ, ꯑꯩꯗꯤ ꯂꯥꯏ ꯐꯤꯗꯤꯕꯤ ꯁꯥꯔꯝꯂꯤꯕꯅꯤꯅꯦ꯫ ꯅꯪꯒꯤ ꯏꯃꯨꯡꯗꯨꯕꯨ ꯀꯔꯤ ꯀꯔꯤ ꯇꯧꯕ ꯌꯥꯎꯔꯕꯒꯦꯅꯦ?" ꯉꯔꯥꯡꯒꯤ ꯃꯍꯥꯛꯅ ꯊꯦꯡꯅꯕꯗꯨꯃꯛ ꯍꯥꯏ꯫ ꯇꯃꯨꯕꯤꯅ, "ꯑꯗꯨꯗꯤ ꯅꯪꯒꯤ ꯋꯥꯈꯜꯅ ꯄꯨꯡꯎꯗ ꯎꯕ ꯑꯣꯏꯔꯝꯒꯅꯤꯗ꯫" "ꯈꯪꯗꯦꯅꯦ, ꯂꯥꯏ ꯐꯤꯗꯤꯕꯤ ꯏꯆꯥꯅꯨꯄꯤꯅ ꯁꯥꯟꯅꯔꯤꯕꯗꯨꯒꯅꯦ, ꯐꯤꯖꯣꯜꯁꯨ ꯆꯞ ꯃꯥꯟꯅꯅ ꯁꯦꯠꯂꯤ꯫ ꯌꯥꯝ ꯀꯨꯏꯅ ꯎꯍꯧꯕ ꯅꯠꯇꯦ, ꯃꯤꯃꯥꯡꯁꯤꯗ ꯐꯠ ꯐꯠ ꯆꯪꯂꯒ ꯆꯥꯛꯈꯨꯝꯗ ꯑꯃꯨꯛ ꯆꯪ, ꯑꯩꯈꯣꯏꯒꯤ ꯏꯃꯨꯡꯗ ꯑꯃꯨꯛ ꯆꯪ ꯇꯧꯔꯤꯕꯅꯤ꯫ ꯑꯩ ꯌꯦꯡꯒꯦꯀꯣ꯫" ꯁꯤ ꯍꯥꯏꯔꯒ ꯇꯃꯨꯕꯤ ꯃꯃꯤꯠ ꯍꯥꯏꯐꯦꯠꯇꯪ ꯎꯏꯁꯟꯈꯤ, ꯌꯦꯡꯂꯤꯕꯅꯤ ꯁꯥꯗꯅ꯫ ꯑꯗꯨꯒ ꯄꯥꯡꯊꯣꯔꯛꯂꯒ ꯆꯥꯎꯔꯦꯜꯗ ꯌꯦꯡꯂꯒ ꯅꯣꯛꯂꯤ꯫ "ꯀꯔꯤꯁꯨ ꯇꯧꯔꯣꯏꯅꯦ ꯏꯕꯨꯡꯉꯣ꯫ ꯑꯗꯨꯒꯤꯗꯃꯛꯇꯕꯨ ꯅꯪ ꯍꯦꯟꯅ ꯈꯜꯂꯨꯅꯨ꯫ ꯅꯈꯣꯏꯒꯤ ꯏꯃꯨꯡꯗ ꯌꯥꯝꯅ ꯐꯅ ꯂꯩꯗ꯫ ꯑꯣ, ꯐꯔꯦ ꯐꯔꯦ, ꯑꯗꯨꯗꯤ ꯏꯅꯦꯁꯨ ꯊꯕꯛ ꯑꯃ ꯂꯣꯏꯁꯤꯜꯂꯨꯈꯤꯒꯦ꯫" ꯆꯪꯈꯤ꯫ ꯆꯥꯎꯔꯦꯜꯁꯨ, "ꯏꯁ, ꯀꯔꯤꯅꯣꯅꯦ? ꯂꯥꯏ ꯌꯦꯡꯕꯕꯨ ꯀꯔꯤ ꯈꯨꯌꯦꯡꯅꯣꯅꯦ ꯃꯥ ꯌꯦꯡꯂꯤꯁꯤꯕꯣ?" ꯁꯤ ꯍꯥꯏꯔꯒ ꯅꯨꯡꯁꯨꯛ ꯅꯨꯡꯖꯥꯅꯅ ꯃꯍꯥꯛꯁꯨ ꯃꯌꯨꯝꯗ ꯍꯜꯂꯛꯂꯝꯃꯤ ꯆꯥꯎꯔꯦꯜ꯫ ꯃꯇꯝꯗꯤ ꯂꯦꯞꯄ ꯂꯩꯇꯅ ꯍꯧꯖꯤꯟꯈꯤ꯫ ꯃꯊꯪꯒꯤ ꯅꯨꯃꯤꯠ ꯑꯗꯨ ꯐꯥꯎꯕ ꯀꯔꯤꯁꯨ ꯑꯃꯨꯛ ꯇꯧꯔꯛꯈꯤꯗ꯭ꯔꯦ꯫ ꯅꯣꯡꯉꯥꯜꯂꯛꯄꯗ ꯃꯈꯣꯏ ꯈꯨꯜꯒꯤ ꯃꯤꯁꯤ ꯃꯤꯅꯥ ꯀꯔꯤꯁꯨ ꯊꯣꯏꯗꯣꯛꯄ ꯇꯥꯔꯝꯗꯦ꯫ ꯅꯨꯃꯤꯠ ꯑꯁꯤꯗꯗꯤ ꯆꯥꯎꯔꯦꯜ ꯃꯍꯥꯛ ꯋꯥꯈꯜ ꯑꯃ ꯈꯜꯂꯛꯂꯤ꯫ ꯊꯥꯕꯜꯂꯩꯗ ꯍꯥꯏꯔꯤ, "ꯊꯥꯕꯜꯂꯩ, ꯑꯩ ꯂꯪꯐꯩꯗ ꯊꯕꯛ ꯁꯨꯕ ꯆꯠꯅꯅꯕ ꯇꯧꯔꯒꯦ꯫ ꯁꯦꯜꯁꯨ ꯑꯗꯨꯃꯛ ꯑꯋꯥꯠꯄ ꯂꯥꯛꯂꯒꯅꯤ꯫" ꯊꯥꯕꯜꯂꯩꯅ, "ꯅꯤꯄꯥ, ꯅꯍꯥꯛꯅ ꯍꯥꯏꯔꯤꯕꯗꯨꯕꯨ ꯀꯔꯤꯅꯣ? ꯂꯪꯐꯩꯗ ꯊꯕꯛ ꯁꯨꯕ ꯆꯠꯄ ꯍꯥꯏꯕꯕꯨ ꯍꯧꯖꯤꯛ ꯇꯧꯔꯤꯕ ꯃꯑꯣꯡꯁꯤꯒ ꯌꯥꯒꯗ꯭ꯔꯣ?" "ꯅꯨꯄꯤ, ꯑꯩꯅ ꯂꯪꯐꯩꯗ ꯊꯕꯛ ꯁꯨꯕ ꯆꯠꯈ꯭ꯔꯕꯗꯤ ꯅꯃꯥ ꯅꯆꯥꯈꯛ ꯂꯩꯍꯧꯕꯗ ꯈꯨꯗꯣꯡ ꯆꯥꯔꯣꯏ ꯑꯩ ꯈꯪꯏ꯫ ꯑꯗꯨꯅꯅꯦ, ꯅꯈꯣꯏ ꯑꯅꯤꯒꯤꯁꯨ ꯃꯐꯝ ꯆꯥꯕ ꯑꯃꯗ ꯊꯝꯂꯝꯅꯕ ꯑꯩꯅ ꯁꯤꯜꯂꯔꯕꯅꯤ, ꯈꯜꯂꯔꯕꯅꯤ꯫" "ꯀꯗꯥꯏꯋꯥꯏꯗꯅꯣ ꯑꯩꯈꯣꯏꯕꯨ ꯊꯝꯕꯤꯔꯝꯗꯧꯔꯤꯕ?" "ꯑꯃꯥꯏꯕꯤ ꯏꯅꯦ ꯇꯃꯨꯕꯤꯒꯤꯅꯦ ꯃꯅꯥꯛꯇ ꯃꯇꯝ ꯈꯔ ꯂꯩꯔꯣ꯫ ꯏꯅꯦꯅꯁꯨ ꯁꯣꯏꯗꯅ ꯌꯥꯔꯛꯀꯅꯤ ꯍꯥꯏꯕ ꯑꯩ ꯈꯪꯏ꯫ ꯑꯩꯅꯁꯨꯅꯦ ꯐꯖꯅ ꯃꯉꯣꯟꯗ ꯍꯥꯏꯅꯒꯦ꯫" "ꯆꯠꯊꯣꯛꯑꯗ ꯅꯤꯄꯥ, ꯃꯌꯣꯡ ꯆꯥꯗꯕ ꯃꯤꯒꯤ ꯃꯌꯨꯝꯗꯨꯗ ꯑꯩꯈꯣꯏ ꯑꯅꯤꯅ ꯀꯃꯥꯏ ꯂꯩꯔꯨꯗꯣꯔꯤꯕꯅꯣ? ꯑꯗꯨꯒꯤ ꯁꯔꯨꯛꯄꯨꯗꯤꯅꯦ, ꯏꯄꯥꯝꯗ ꯊꯤꯜꯂꯝꯃꯨ, ꯏꯄꯥꯝꯗ ꯂꯩꯖꯔꯨꯒꯦ꯫" "ꯍꯣꯏ, ꯆꯤꯡꯂꯣꯟ ꯃꯉꯥ ꯂꯥꯟꯕ ꯃꯐꯝꯗꯨꯗ ꯆꯠꯂꯒ ꯀꯃꯥꯏꯅ ꯂꯩꯔꯨꯗꯧꯔꯤꯕꯅꯣ? ꯃꯐꯝ ꯑꯗꯨ ꯆꯠꯄꯗ ꯅꯨꯃꯤꯠ ꯀꯌꯥꯅꯤ ꯆꯪꯒꯅꯤꯁꯦ ꯅꯪ ꯈꯪꯗ꯭ꯔꯣ?" "ꯀꯥꯟꯅꯗꯦ, ꯏꯅꯦ ꯇꯃꯨꯕꯤꯒꯤꯅꯦ ꯃꯅꯥꯛꯇ ꯆꯠꯀꯗꯕꯅꯤ꯫ ꯑꯗꯨꯒꯅꯦ, ꯏꯔꯦꯟꯖꯅ ꯑꯩꯅ ꯍꯥꯏꯅꯒꯅꯤ꯫ ꯑꯃꯥꯏꯕꯤꯗꯨꯒꯤ ꯃꯅꯥꯛꯇ ꯂꯩꯕꯅ ꯈ꯭ꯋꯥꯏꯗꯒꯤ ꯁꯥꯐꯒꯅꯤꯅꯦ꯫ ꯈꯨꯜ ꯑꯁꯤꯗ ꯊꯣꯛꯂꯤꯕ ꯊꯧꯗꯣꯛꯁꯤꯡ ꯑꯁꯤꯒꯤ ꯍꯥꯏꯔꯨꯔꯕꯗꯤ, ꯌꯨꯝ ꯑꯁꯤꯗ ꯅꯃꯥ ꯅꯆꯥ ꯈꯛ ꯊꯝꯃꯝꯕꯗꯨꯗꯤ ꯋꯥꯌꯣꯡ ꯆꯥꯒꯗꯕ ꯅꯠꯇꯦ꯫" ꯊꯥꯕꯜꯂꯩꯅ, "ꯅꯤꯄꯥ, ꯈꯪꯗ꯭ꯔꯦ, ꯅꯪꯅ ꯐꯒꯗꯕꯗꯣ ꯑꯃ ꯍꯦꯛꯇ ꯇꯧꯔꯣ꯫" "ꯑꯩꯅꯦ ꯏꯅꯦ ꯇꯃꯨꯕꯤꯒꯤ ꯃꯅꯥꯛꯇ ꯆꯠꯂꯨꯈꯤꯒꯦ, ꯑꯗꯨꯒ ꯑꯗꯨꯝ ꯋꯥꯔꯤꯗꯣ ꯁꯥꯔꯝꯂꯒꯦ꯫ ꯅꯪꯅꯁꯨ ꯍꯥꯟꯅ ꯈꯪꯕ ꯅꯠꯇ꯭ꯔꯣ?" "ꯑꯩꯅꯕꯨꯗꯤ ꯃꯃꯤꯡ ꯐꯥꯎꯗꯤ ꯍꯟꯗꯛꯇ ꯈꯪꯕꯅꯤ, ꯍꯥꯟꯅꯗꯒꯤꯕꯨꯗꯤ ꯈꯪꯕ ꯃꯁꯛꯇꯣ꯫" "ꯂꯩꯔꯝꯃꯨꯀꯣ, ꯆꯥꯊꯣꯏꯕꯤ, ꯕꯣꯕꯣꯛꯀꯤ ꯃꯅꯥꯛ ꯆꯠꯂꯨꯒꯦ, ꯂꯩꯔꯝꯃꯨꯀꯣ꯫" "ꯍꯣꯏ ꯕꯕꯥ꯫" ꯆꯥꯎꯔꯦꯜ ꯇꯃꯨꯕꯤꯒꯤ ꯃꯌꯨꯝꯗ ꯂꯥꯛꯏ꯫ ꯉꯁꯤꯁꯨ ꯍꯟꯖꯟ ꯍꯟꯖꯟ ꯀꯧꯕꯗ ꯇꯃꯨꯕꯤ ꯁꯨꯡꯈꯨꯝ ꯈꯨꯝꯃꯛꯇꯦ꯫ ꯊꯣꯡ ꯍꯥꯡꯗꯣꯛꯂꯤꯕꯗꯨꯗ ꯃꯍꯥꯛ ꯄ꯭ꯔꯞ ꯄ꯭ꯔꯞ ꯆꯪꯉꯛꯏ꯫ ꯃꯌꯥꯏ ꯀꯥꯗꯨꯗ ꯍꯦꯛꯇ ꯂꯥꯏ ꯐꯤꯗꯤꯕꯤ ꯃꯌꯥꯝ ꯄꯩꯔꯒ ꯂꯩꯔꯤꯕꯗꯨ ꯎꯏ꯫ ꯑꯁ, ꯑꯣꯟꯊꯣꯛꯅ ꯌꯥꯝꯈ꯭ꯔꯦꯗ ꯂꯥꯏꯙꯤꯁꯤꯡ ꯑꯁꯤꯗꯤ꯫ "ꯏꯅꯦ, ꯏꯅꯦ" ꯀꯧꯔꯒ ꯆꯪꯉꯛꯏ꯫ ꯁꯨꯡꯈꯨꯝ ꯈꯨꯝꯗꯦ꯫ ꯃꯗꯨꯗꯒꯤꯗꯤ ꯃꯍꯥꯛ ꯏꯃꯨꯡꯗꯨꯗꯒꯤ ꯑꯃꯨꯛ ꯊꯣꯔꯛꯂꯒ ꯃꯅꯤꯡꯂꯣꯝꯗ ꯑꯃꯨꯛ ꯆꯪꯉꯛꯏ꯫ ꯆꯥꯛꯈꯨꯝꯒꯤ ꯊꯣꯡꯗꯨ ꯁꯕꯥꯛ ꯐꯥꯡꯅ ꯍꯥꯡꯗꯣꯛꯂꯒ ꯂꯩꯔꯝꯃꯤ꯫ ꯆꯥꯛꯈꯨꯝ ꯑꯗꯨꯗ ꯍꯦꯛ ꯆꯪꯕꯒ ꯇꯃꯨꯕꯤꯗꯨꯗꯤ ꯆꯐꯨꯗꯨꯗ ꯑꯦꯟꯁꯥꯡꯗꯣ ꯍꯩꯖꯤꯜꯂꯒ ꯆꯥꯛꯇꯣ ꯇꯣꯠꯂꯒ ꯆꯥꯔꯤꯕꯗꯨ ꯎꯔꯦ꯫ ꯉꯁꯥꯏꯗꯒꯤ ꯀꯧꯔꯤꯕꯗꯨ ꯇꯥꯗꯈꯩ ꯆꯣꯞ ꯆꯣꯞ ꯅꯝꯂꯒ ꯆꯥꯔꯤ ꯆꯥꯛꯇꯣ꯫ ꯇꯃꯨꯕꯤ ꯆꯥꯎꯔꯦꯜ ꯎꯕꯗ ꯆꯥꯔꯤꯕ ꯆꯐꯨ ꯑꯗꯨ ꯃꯍꯥꯛ ꯃꯔꯨꯝꯗ ꯂꯨꯝꯁꯤꯟꯈꯤ꯫ ꯑꯗꯨꯒ, "ꯏꯕꯨꯡꯉꯣ, ꯀꯔꯤ ꯂꯩꯔꯦ?" ꯆꯥꯎꯔꯦꯜꯁꯨ, "ꯏꯅꯦ, ꯀꯔꯤꯒꯨꯝꯕ ꯑꯝꯇꯪ ꯍꯥꯏꯒꯦꯗꯅ ꯂꯥꯛꯄꯅꯤ꯫ ꯏꯅꯦꯗꯤ ꯆꯥꯛ ꯆꯥꯕꯤꯔꯝꯂꯤꯕ ꯑꯣꯏꯔꯦ?" "ꯑꯧ, ꯆꯥꯔꯤꯌꯦ, ꯆꯥꯔꯤꯌꯦ, ꯏꯕꯨꯡꯉꯣ꯫" ꯃꯁꯝꯒꯗꯨ ꯏꯐꯥ ꯐꯥꯉꯩ꯫ ꯆꯥꯎꯔꯦꯜ ꯍꯥꯏꯒꯦ ꯈꯟꯅ ꯂꯥꯛꯂꯤꯕꯗꯨꯃꯛ ꯇꯃꯨꯕꯤꯒꯤ ꯂꯩꯔꯝꯂꯤꯕ ꯐꯤꯕꯝ ꯑꯁꯤꯗ ꯍꯥꯏꯕ ꯉꯝꯗ꯭ꯔꯦ꯫ ꯋꯥꯌꯨꯡ ꯆꯥꯗꯕ ꯃꯑꯣꯡꯗ ꯂꯩꯔꯝꯕꯗꯨꯗ, "ꯀꯔꯤꯅꯣ ꯏꯕꯨꯡꯉꯣ, ꯍꯦꯛꯇ ꯍꯥꯏꯌꯨꯗꯅ꯫" "ꯏꯅꯦ, ꯑꯇꯩ ꯅꯠꯇꯦꯗ," ꯍꯥꯏꯐꯝ ꯈꯪꯗꯅ ꯃꯥ ꯏꯌꯥ ꯏꯌꯥ ꯇꯧꯔꯦ꯫ ꯃꯗꯨꯗꯒꯤꯗꯤ, "ꯏꯅꯦꯒꯤ ꯂꯥꯏ ꯐꯤꯗꯤꯕꯤ ꯑꯃꯇꯪ ꯂꯩꯒꯦꯗꯅ ꯂꯥꯛꯂꯤꯕꯅꯤ꯫ ꯑꯩꯒꯤ ꯏꯆꯥꯗꯣ ꯂꯥꯏ ꯐꯤꯗꯤꯕꯤ ꯑꯃꯒ ꯂꯩꯕꯤꯌꯣꯗꯅ ꯅꯤꯡꯉꯥꯏ ꯇꯧꯕ꯫" "ꯍꯣ, ꯂꯥꯛꯑꯣ, ꯂꯥꯛꯑꯣ꯫" ꯃꯈꯨꯠꯀꯗꯣ ꯆꯨꯞ ꯂꯨꯞꯈ꯭ꯔꯦ꯫ ꯑꯗꯨꯒ ꯃꯃꯥꯡꯂꯣꯝꯗ ꯂꯥꯛꯑꯣ ꯍꯥꯏꯔꯝꯂꯒ ꯆꯪꯈꯤ꯫ ꯆꯥꯎꯔꯦꯜꯁꯨ ꯃꯃꯥꯡꯂꯣꯝꯗ ꯐꯠ ꯂꯥꯛꯏ꯫ ꯃꯍꯥꯛꯅ ꯍꯦꯛ ꯂꯥꯛꯄꯒ ꯂꯥꯏ ꯐꯤꯗꯤ ꯄꯥꯏꯔꯒ ꯂꯦꯞꯄꯒ ꯂꯩꯔꯝꯂꯦꯗꯣ ꯇꯃꯨꯕꯤꯗꯤ꯫ "ꯁꯦ, ꯁꯦ, ꯏꯕꯨꯡꯉꯣ, ꯄꯩꯁꯥꯒ ꯂꯧꯔꯣꯏ꯫ ꯃꯁꯤꯁꯦ ꯑꯗꯨꯃꯛ ꯏꯁꯨꯗꯨꯗ ꯁꯥꯟꯅꯍꯜꯂꯨꯆꯣ, ꯆꯠꯂꯣ꯫" "ꯌꯥꯝ ꯅꯨꯡꯉꯥꯏꯖꯔꯦ, ꯏꯅꯦ," ꯍꯥꯏꯔꯒ ꯂꯥꯏꯙꯤꯗꯨ ꯄꯥꯏꯔꯒ ꯂꯥꯛꯏ꯫ ꯊꯣꯡꯒꯥꯜꯗꯨꯗ ꯊꯣꯛꯅ ꯊꯣꯛꯅ ꯃꯆꯤꯜꯗꯁꯨ, "ꯑꯁ, ꯃꯁꯤꯗꯤ ꯏꯇꯨ ꯏꯆꯥ ꯊꯝꯕ ꯍꯧꯅꯗꯦꯗ꯫ ꯃꯥꯒꯤ ꯃꯑꯣꯡ ꯃꯇꯧꯗꯨꯕꯨ ꯀꯔꯤꯅꯣꯃꯤꯗ? ꯆꯐꯨꯗꯨꯕꯨ ꯑꯗꯨꯃꯥꯏꯅ ꯀꯅꯥꯅ ꯆꯥꯛ ꯆꯥꯅꯒꯦ?" ꯃꯌꯨꯝꯗ ꯌꯧꯁꯤꯜꯂꯛꯂꯦ꯫ ꯂꯥꯏ ꯐꯤꯗꯤꯕꯤ ꯑꯃ ꯄꯥꯏꯔꯒ ꯂꯥꯛꯄꯗꯨ ꯎꯕꯗ ꯃꯥꯡꯒꯣꯜꯗ ꯁꯥꯟꯅꯔꯝꯂꯤꯕ ꯃꯆꯥꯅꯨꯄꯤꯗꯤ ꯍꯔꯥꯎꯅ ꯆꯦꯟꯁꯤꯜꯂꯛꯏ꯫ ꯃꯄꯥꯗꯒꯤ ꯂꯥꯏ ꯐꯤꯗꯤꯕꯤꯗꯨ ꯂꯧꯔꯒ ꯍꯥꯟꯅ ꯂꯩꯔꯝꯂꯤꯕ ꯂꯥꯏ ꯐꯤꯗꯤꯕꯤꯗꯨꯒ ꯁꯥꯟꯅꯃꯤꯟꯅꯔꯦ꯫ ꯆꯥꯎꯔꯦꯜꯅꯁꯨ ꯅꯨꯃꯤꯠꯁꯤꯒꯤ ꯅꯨꯃꯤꯗꯥꯡꯗꯨꯗ ꯃꯍꯥꯛꯀꯤ ꯅꯨꯄꯤ ꯊꯥꯕꯜꯂꯩꯗ ꯇꯃꯨꯕꯤꯅ ꯂꯩꯍꯧꯔꯤꯕ ꯐꯤꯕꯝꯗꯨ ꯇꯝꯂꯗꯨꯅ ꯍꯥꯏꯔꯝꯗ꯭ꯔꯦꯗꯅ ꯍꯥꯏꯔꯤ꯫ "ꯑꯗꯨꯅꯤ ꯅꯤꯄꯥ, ꯋꯥꯌꯨꯡ ꯀꯌꯥ ꯆꯥꯔꯝꯃꯣꯏ ꯑꯩꯅ ꯈꯪꯉꯤ꯫ ꯑꯗꯨ ꯅꯨꯄꯤ, ꯀꯃꯥꯏꯅ ꯇꯧꯁꯦꯕ?" "ꯀꯃꯥꯏꯅ ꯇꯧꯁꯤꯕꯨ ꯀꯩꯅꯣ? ꯅꯪꯁꯨ ꯊꯕꯛꯇꯨꯅ ꯂꯨꯔꯕꯗꯤ ꯊꯥꯗꯣꯛꯂꯒ ꯆꯠꯈ꯭ꯔꯣ꯫" ꯁꯨꯝꯅ ꯃꯇꯩ ꯃꯅꯥꯎꯅ ꯋꯥꯔꯤ ꯁꯥꯟꯅꯔꯤꯉꯩ ꯃꯆꯥꯅꯨꯄꯤꯅ ꯀꯟꯅ ꯂꯥꯎꯈꯠꯂꯛꯄꯒꯤ ꯃꯈꯣꯜ ꯇꯥꯏ꯫ ꯄ꯭ꯔꯞ ꯄ꯭ꯔꯞ ꯃꯇꯩ ꯃꯅꯥꯎꯗꯨ ꯆꯦꯟꯁꯤꯜꯂꯛꯏ꯫ ꯑꯗꯨꯒꯗꯤ ꯃꯆꯥꯅꯨꯄꯤ ꯑꯗꯨꯅ ꯃꯈꯨꯗꯣꯝꯕꯤ ꯊꯤꯜꯂꯒ ꯂꯥꯏ ꯐꯤꯗꯤꯕꯤꯗꯨꯗ ꯂꯥꯎꯔꯒ ꯉꯥꯡꯂꯝꯃꯤ, "ꯅꯈꯣꯏꯅꯤ ꯀꯩꯒꯤ ꯈꯠꯅꯩꯅꯣ? ꯅꯈꯣꯏꯅꯤ ꯌꯥꯝ ꯈꯠꯅꯅꯤꯡꯂꯕꯗꯤꯅꯦ, ꯑꯩꯅ ꯁꯥꯎꯅꯤꯡꯉꯛꯇꯅ ꯅꯈꯣꯏ ꯑꯅꯤꯃꯛ ꯂꯣꯏꯅ ꯐꯨꯒꯠꯂꯛꯀꯅꯤꯀꯣ꯫" "ꯍꯩ, ꯏꯆꯥ ꯊꯣꯏꯕꯤ, ꯀꯩꯗꯧꯔꯒꯦꯅꯦ?" "ꯕꯕꯥ, ꯂꯥꯏꯙꯤ ꯑꯅꯤꯁꯦ ꯈꯠꯅꯔꯤꯕ꯫" "ꯀꯔꯤꯅꯣꯅꯦ ꯃꯁꯤ ꯑꯉꯥꯡꯁꯤꯕꯣ? ꯃꯣꯟꯗ꯭ꯔꯪꯗ ꯆꯨꯕꯤ ꯑꯣꯏ ꯇꯧꯔꯗꯅ꯫ ꯍꯩ, ꯃꯃꯥ, ꯑꯉꯥꯡꯁꯤ ꯄꯝꯃꯣ꯫ ꯆꯥꯛ ꯆꯥꯗ꯭ꯔꯤ ꯐꯥꯎꯕ ꯃꯍꯥꯛ ꯑꯩꯈꯣꯏ ꯅꯥꯛꯇ ꯊꯝꯃꯁꯤ꯫" "ꯕꯕꯥ, ꯑꯩ ꯁꯤ ꯁꯥꯟꯅꯍꯧꯒꯦ꯫" "ꯍꯩ, ꯌꯥꯔꯣꯏ꯫ ꯃꯃꯥ, ꯑꯉꯥꯡꯁꯤ ꯆꯠ ꯆꯠ ꯄꯝꯃꯣꯅꯦ꯫ ꯂꯥꯎꯅꯦ, ꯆꯥꯛ ꯂꯥꯝꯃꯕꯅꯤꯅꯦ ꯑꯩꯕꯣ꯫" ꯃꯆꯥꯅꯨꯄꯤꯗꯨ ꯄꯝꯂꯒ ꯆꯥꯛꯈꯨꯝꯂꯣꯝꯗ ꯂꯥꯛꯂꯦ꯫ ꯑꯗꯨꯕꯨ ꯂꯥꯏꯙꯤ ꯑꯅꯤꯗꯨꯅ ꯃꯍꯥꯛ ꯆꯠꯈ꯭ꯔꯤꯕꯗꯨꯕꯨ ꯌꯦꯡꯂꯒ ꯂꯩꯍꯧꯕꯒꯨꯝ ꯇꯧꯏ꯫ ꯃꯈꯣꯏꯅ ꯍꯦꯛ ꯊꯣꯛꯈꯤꯕꯒ ꯂꯥꯏ ꯐꯤꯗꯤꯕꯤ ꯑꯅꯤꯗꯨ ꯑꯍꯤꯡꯕ ꯑꯃꯒꯨꯝ ꯃꯈꯨꯠ ꯃꯁꯥꯗꯨ ꯊꯥꯡꯒꯠꯅꯈ꯭ꯔꯒ ꯑꯃꯅ ꯑꯃꯒꯤ ꯃꯁꯝ ꯐꯣꯏꯗꯠꯅꯔꯤ꯫ ꯉꯁꯤꯒꯤ ꯅꯨꯃꯤꯗꯥꯡꯒꯤ ꯃꯇꯝ ꯑꯁꯤꯗ ꯑꯃꯨꯛ ꯍꯧꯔꯛꯂꯤ꯫ ꯅꯥꯀꯜꯗ ꯂꯩꯔꯤꯕ ꯃꯪ ꯑꯗꯨꯗ ꯁꯤꯡ ꯈꯥꯏꯕꯒꯤ ꯃꯈꯣꯜꯒꯨꯝ ꯇꯥꯔꯛꯂꯤꯕ꯫ ꯁꯥꯎꯔꯦꯜ ꯈꯣꯟꯖꯦꯜ ꯑꯗꯨ ꯃꯍꯥꯛ ꯂꯩꯇꯥꯗꯦ꯫ ꯌꯦꯡꯅꯤꯡꯕ ꯑꯃꯁꯨ ꯄꯣꯛꯂꯤ꯫ ꯑꯗꯨꯕꯨ ꯃꯍꯥꯛꯀꯤ ꯅꯨꯄꯤꯅ ꯌꯥꯗꯕꯅꯤꯅ ꯀꯔꯝꯅꯗꯤ ꯌꯦꯡꯂꯨꯒꯅꯤ? ꯁꯤꯡ ꯈꯥꯏꯕꯒꯤ ꯃꯈꯣꯜ ꯃꯔꯛ ꯑꯗꯨꯗ ꯆꯥꯛꯇꯨ ꯄ꯭ꯔꯞ ꯄ꯭ꯔꯞ ꯆꯥꯊꯣꯛꯂꯦ ꯍꯥꯏꯔꯒ ꯆꯪꯂꯛꯂꯤ ꯃꯈꯣꯏ ꯑꯍꯨꯝꯗꯨ꯫ ꯃꯈꯣꯏꯅ ꯆꯪꯂꯛꯄꯗ ꯂꯥꯏ ꯐꯤꯗꯤꯕꯤꯗꯨ ꯃꯁꯝ ꯐꯣꯏꯅꯔꯝꯂꯤꯕꯗꯨ ꯆꯞ ꯂꯦꯞꯂꯒ ꯍꯥꯟꯅꯒꯤ ꯃꯑꯣꯡꯗ ꯂꯩꯈ꯭ꯔꯦ꯫ ꯊꯪꯅꯕ ꯃꯤꯀꯨꯞꯇ ꯀꯤꯅ ꯀꯤꯅ ꯃꯈꯣꯏ ꯂꯣꯏꯅ ꯇꯨꯝꯅꯈ꯭ꯔꯦ꯫ ꯃꯆꯥꯅꯨꯄꯤꯗꯨꯁꯨ ꯂꯥꯏ ꯐꯤꯗꯤꯕꯤꯗꯨ ꯅꯥꯀꯜꯗ ꯊꯝꯂꯒ ꯇꯨꯝꯂꯤ꯫ ꯃꯈꯣꯏꯅ ꯍꯦꯛ ꯇꯨꯝꯊꯈꯤꯕꯒ ꯂꯥꯏ ꯐꯤꯗꯤꯕꯤ ꯑꯅꯤꯃꯛꯇꯨ ꯐꯜ ꯂꯥꯎꯅ ꯐꯃꯥꯡ ꯑꯗꯨꯗ ꯆꯣꯡꯊꯈ꯭ꯔꯒ ꯐꯃꯥꯡ ꯑꯗꯨꯗ ꯑꯍꯤꯡꯕ ꯑꯃꯒꯨꯝꯅ ꯅꯝꯅꯔꯤ꯫ ꯂꯥꯏ ꯐꯤꯗꯤꯕꯤ ꯑꯃꯅ ꯑꯁꯨꯝꯅ ꯈꯣꯟꯖꯦꯜ ꯊꯣꯛꯅ ꯍꯥꯏꯔꯛꯂꯤ, "ꯉꯁꯤꯗꯒꯤ ꯃꯈꯣꯏꯒꯤ ꯌꯨꯝ ꯑꯁꯤꯗ ꯂꯩꯔꯤꯕ ꯃꯤ ꯑꯩꯅ ꯂꯣꯏꯅ ꯆꯥꯒꯅꯤ, ꯑꯩꯅ ꯆꯥꯒꯅꯤ꯫ ꯑꯩꯕꯨ ꯈꯥꯝꯒꯅꯨ, ꯅꯪꯅ ꯑꯩꯕꯨ ꯈꯥꯝꯒꯅꯨ," ꯑꯃꯗꯨꯅ ꯍꯥꯏꯔꯤ꯫ "ꯅꯪꯅ ꯅꯇꯤꯛ ꯂꯩꯔꯕꯗꯤ ꯃꯈꯣꯏꯕꯨ ꯆꯥꯎ꯫ ꯃꯈꯣꯏꯗꯤ ꯑꯩꯅ ꯉꯥꯛ ꯁꯦꯟꯗꯨꯅ ꯊꯝꯒꯅꯤ꯫ ꯃꯈꯣꯏ ꯃꯇꯨ ꯅꯥꯝꯃ ꯁꯣꯛꯄ ꯌꯥꯔꯣꯏ꯫ ꯉꯁꯤ ꯐꯥꯎꯕ ꯌꯨꯝ ꯑꯁꯤꯗ ꯂꯥꯏ ꯑꯃꯠꯇ ꯆꯪꯍꯟꯗꯅ ꯑꯩꯅ ꯊꯝꯂꯤꯕꯅꯤ꯫ ꯃꯈꯣꯏꯕꯨ ꯑꯩꯅ ꯉꯥꯛ ꯁꯦꯟꯒꯅꯤ꯫ ꯉꯝꯂꯕꯗꯤ ꯅꯍꯥꯛꯅ ꯃꯈꯣꯏꯕꯨ ꯆꯥꯎ" ꯍꯥꯏꯗꯨꯅ ꯑꯅꯤꯗꯨ ꯃꯔꯩ ꯌꯦꯠꯅꯔꯤ꯫ ꯊꯪꯅꯕ ꯃꯤꯀꯨꯞꯇ ꯂꯥꯏ ꯐꯤꯗꯤꯕꯤ ꯑꯅꯤꯗꯨ ꯃꯔꯩ ꯌꯦꯠꯅꯔꯔꯦ ꯍꯥꯏꯔꯒ ꯁꯨꯝ ꯊꯥꯔꯣ ꯃꯥꯔꯣ ꯑꯣꯜꯂꯝꯕꯗꯒꯤ ꯇꯥꯏꯕꯪ ꯃꯤꯑꯣꯏꯕ ꯅꯤꯄꯤꯒꯤ ꯁꯛꯇꯝꯗ ꯑꯅꯤꯃꯛꯇꯨ ꯑꯣꯟꯊꯣꯔꯛꯂꯤ꯫ ꯁꯦꯠꯂꯤꯕ ꯂꯥꯏꯙꯤꯅ ꯁꯦꯠꯈꯤꯕ ꯑꯗꯨꯃꯛꯇꯤ ꯁꯦꯠꯂꯤ꯫ ꯃꯈꯣꯏ ꯑꯅꯤꯃꯛꯇꯨ ꯊꯥꯔꯣ ꯃꯥꯔꯣ ꯑꯣꯟꯈꯩ ꯐꯃꯥꯡꯗꯨꯗ ꯅꯝꯅꯔꯤ꯫ ꯊꯪꯅꯕ ꯃꯤꯀꯨꯞꯇ ꯆꯥꯎꯔꯦꯜ ꯃꯃꯤꯠ ꯁꯤꯡꯂꯛꯂꯤ꯫ ꯈꯣꯟꯖꯦꯜ ꯈꯔ ꯇꯥꯈꯤ ꯍꯥꯏꯗꯅ, ꯑꯗꯨꯕꯨ ꯀꯥꯁꯤꯗꯗꯤ ꯀꯅꯥꯁꯨ ꯂꯩꯇꯦ꯫ ꯑꯃꯨꯛ ꯇꯨꯝꯊꯈꯤꯔꯝꯃꯤ꯫ ꯂꯥꯏꯙꯤ ꯑꯅꯤꯃꯛꯇꯨꯅ ꯃꯌꯥꯏ ꯀꯥꯗꯨꯗ ꯍꯦꯛꯇ ꯊꯥꯔꯣ ꯃꯥꯔꯣ ꯑꯣꯟꯅꯔꯤ꯫ ꯊꯪꯅꯕ ꯃꯤꯀꯨꯞꯇ ꯊꯣꯡꯗꯣ ꯐꯠ ꯂꯥꯎꯅ ꯍꯥꯡꯗꯣꯛꯈ꯭ꯔꯒ ꯂꯥꯏ ꯐꯤꯗꯤꯕꯤ ꯑꯃꯅ ꯂꯥꯏꯙꯤ ꯑꯃ ꯂꯥꯛꯇꯨꯅ ꯃꯄꯥꯟꯂꯣꯝꯗ ꯂꯪꯈꯤꯔꯝꯃꯤ꯫ ꯑꯗꯨꯒ ꯊꯣꯡꯗꯣ ꯒꯝ ꯂꯣꯟꯁꯤꯜꯂꯒ ꯃꯥꯏꯊꯣꯡꯗꯣ ꯅꯣꯛꯐꯦꯠ ꯇꯧꯅ ꯁꯅꯥꯅ ꯇꯨꯝꯂꯤꯕ ꯐꯃꯨꯡꯗꯨꯒꯤ ꯃꯥꯏꯀꯩ ꯇꯝꯅ ꯆꯪꯈꯤ꯫ ꯃꯄꯥꯗ ꯂꯪꯊꯣꯛꯈ꯭ꯔꯤꯕꯗꯨꯅ ꯃꯈꯣꯏꯕꯨ ꯉꯥꯛ ꯁꯦꯟꯒꯅꯤ ꯍꯥꯏꯔꯤꯕ ꯂꯥꯏ ꯐꯤꯗꯤꯕꯤꯔꯥ, ꯅꯠꯇ꯭ꯔꯒꯅ ꯍꯥꯠꯀꯅꯤ ꯍꯥꯏꯈꯤꯕꯗꯨꯔꯗꯤ ꯈꯪꯗꯦ꯫ ꯃꯊꯪꯒꯤ ꯅꯨꯃꯤꯠ ꯅꯣꯡꯉꯥꯜꯂꯛꯂꯤ꯫ ꯀꯤꯅ ꯀꯤꯅ ꯑꯍꯤꯡ ꯑꯗꯨꯃꯁꯨ ꯍꯧꯈꯤ꯫ ꯅꯣꯡꯉꯥꯜꯂꯛꯄ ꯃꯇꯝꯗ ꯅꯣꯡꯅ ꯄꯨꯡꯃꯝ ꯃꯝꯂꯒ ꯃꯝꯁꯦꯜꯂꯒ ꯂꯩ, ꯅꯨꯃꯤꯠꯀꯤ ꯃꯉꯥꯜ ꯊꯣꯛꯇꯕꯤꯗ꯫ ꯁꯅꯥꯗꯨꯗꯤ ꯇꯨꯝꯂꯤ, ꯂꯥꯏꯙꯤ ꯑꯃꯅ ꯃꯅꯥꯛꯇꯨꯗ ꯂꯩꯔꯒ꯫ ꯊꯥꯕꯜꯂꯩ ꯃꯄꯥꯜꯗ ꯊꯣꯔꯛꯂꯒ ꯅꯣꯡ ꯃꯪꯂꯤꯕꯗꯨꯕꯨ ꯌꯦꯡꯂꯤ꯫ ꯎꯔꯦ, ꯂꯥꯏ ꯐꯤꯗꯤꯕꯤ ꯑꯃ ꯁꯨꯃꯥꯡ ꯃꯇꯣꯜ ꯑꯗꯨꯗ ꯇꯥꯔꯒ ꯂꯩꯔꯤꯕꯗꯨ꯫ ꯆꯪꯁꯤꯜꯂꯒ ꯌꯦꯡ, ꯂꯥꯏ ꯐꯤꯗꯤꯕꯤꯗꯨꯒꯤ ꯃꯁꯝ ꯑꯃꯠꯇ ꯌꯥꯎꯔꯝꯗ꯭ꯔꯦ, ꯃꯁꯥꯒ ꯄꯨꯡꯇꯠ ꯇꯠꯂꯔꯗꯅ꯫ "ꯑꯦ, ꯁꯤꯕꯨ ꯉꯔꯥꯡ ꯄꯨꯔꯛꯈꯤꯕ ꯂꯥꯏ ꯐꯤꯗꯤꯕꯤꯗꯨ ꯅꯠꯇ꯭ꯔꯅꯦ? ꯑꯣꯏꯔ ꯃꯥꯜꯂꯦ꯫ ꯑꯉꯥꯡ ꯎꯗ꯭ꯔꯤꯉꯩꯗ ꯃꯁꯤ ꯂꯪꯊꯣꯛꯈ꯭ꯔꯒꯦꯗ, ꯃꯁꯝꯁꯨ ꯑꯃꯠꯇ ꯌꯥꯎꯗ꯭ꯔꯦ꯫" ꯁꯤ ꯍꯥꯏꯔꯒ ꯂꯥꯏ ꯐꯤꯗꯤꯕꯤꯗꯨ ꯇꯥ ꯄꯥꯏꯔꯒ ꯊꯣꯡꯒꯥꯜ ꯋꯥꯡꯃꯗ ꯃꯍꯥꯛꯅ ꯂꯪꯊꯣꯛꯈ꯭ꯔꯦ꯫ ꯃꯥꯅꯤ, ꯉꯔꯥꯡ ꯄꯨꯔꯛꯈꯤꯕ ꯂꯥꯏ ꯐꯤꯗꯤꯕꯤꯗꯨꯗꯤ ꯐꯠꯇꯕꯗꯨꯅꯤ꯫ ꯍꯥꯟꯅ ꯂꯩꯔꯤꯕꯗꯨꯅ ꯃꯈꯣꯏꯕꯨ ꯉꯥꯛ ꯁꯦꯜꯂꯛꯂꯤꯕꯅꯤ꯫ ꯂꯥꯏ ꯐꯤꯗꯤꯕꯤꯗꯨꯅ ꯃꯈꯣꯏ ꯑꯁꯤꯕꯨ ꯐꯠꯇꯕ ꯀꯌꯥꯗꯒꯤ ꯉꯥꯛꯊꯣꯛꯂꯤ꯫ ꯁꯤꯃꯛꯅꯗꯤ ꯇꯃꯨꯕꯤꯅ ꯁꯥꯔꯤꯕ ꯂꯥꯏ ꯐꯤꯗꯤꯕꯤꯁꯤꯡ ꯑꯗꯨꯒꯤ ꯃꯔꯛꯇ ꯑꯐꯕ ꯂꯥꯏ ꯐꯤꯗꯤꯕꯤꯁꯨ ꯌꯥꯎꯔꯦ ꯍꯥꯏꯕꯅꯤ꯫ ꯅꯣꯡꯅ ꯄꯨꯡꯃꯪ ꯃꯪꯕꯗꯨꯗ ꯅꯤꯄꯥ ꯅꯍꯥ ꯑꯃ ꯉꯥꯏꯍꯥꯛꯀꯤ ꯃꯇꯨꯡꯗ ꯆꯦꯟꯁꯤꯜꯂꯛꯂꯤ꯫ ꯆꯥꯎꯔꯦꯜꯁꯨ ꯍꯧꯒꯠꯂꯛꯄꯗ ꯉꯥꯏꯔꯤ꯫ "ꯇꯥ ꯆꯥꯎꯔꯦꯜ, ꯇꯥ ꯆꯥꯎꯔꯦꯜ!" "ꯍꯣꯏ, ꯀꯔꯤ ꯂꯩꯔꯒꯦꯅꯦ?" "ꯑꯁ, ꯃꯥꯃ ꯇꯣꯃꯥꯜꯗꯣ ꯍꯧꯖꯤꯛꯅꯦ ꯌꯨꯔꯤ ꯃꯈꯥꯗ ꯃꯁꯥꯗꯣ ꯂꯣꯡꯈ꯭ꯔꯥꯛ ꯂꯣꯡꯅ ꯇꯥꯔꯒ ꯁꯤꯔꯦꯗꯅ ꯄꯥꯎ ꯂꯥꯛꯏꯅꯦ꯫ ꯀꯔꯤꯅꯣ ꯍꯥꯏꯔꯤꯁꯤꯕꯨ ꯃꯥꯃ ꯇꯣꯃꯥꯜꯕꯣ? ꯍꯣꯏ, ꯑꯍꯜꯒꯤ ꯃꯇꯝ ꯑꯣꯏꯁꯤꯜꯂꯛꯄꯅ ꯇꯨꯁꯟꯕꯗꯨꯗ ꯆꯦꯡꯁꯥꯏꯕꯝꯗ ꯌꯩꯔꯒ ꯁꯤꯕꯅꯤ ꯍꯥꯏ꯫ ꯑꯁ, ꯀꯝꯗꯧꯅꯤ ꯑꯗꯨꯗꯤ? ꯑꯗꯨꯅꯅꯦ, ꯍꯥꯏꯕ ꯂꯥꯛꯂꯤꯕꯅꯤ꯫ ꯅꯨꯄꯥꯁꯨ ꯌꯥꯝ ꯍꯧꯗꯦ꯫ ꯌꯥꯔꯕꯗꯤ ꯇꯥ ꯆꯥꯎꯔꯦꯜꯁꯨ ꯍꯥꯏꯐꯦꯠꯇꯪ ꯂꯥꯛꯄꯤꯌꯨꯗꯅ꯫" "ꯑꯩ ꯂꯥꯛꯂꯒꯦ, ꯑꯩ ꯂꯥꯛꯂꯒꯦ꯫ ꯑꯩ ꯊꯥꯕꯜꯂꯩ, ꯏꯔꯦꯟꯖꯅ ꯂꯩꯔꯝꯃꯨ ꯀꯣ, ꯏꯔꯦꯟꯖꯅ ꯂꯩꯔꯝꯒꯗꯕꯅꯤ꯫ ꯑꯩ ꯊꯨꯅ ꯆꯠꯄꯤꯔꯨꯒꯦ꯫ ꯑꯁ, ꯅꯤꯄꯥ, ꯅꯣꯡꯅꯒ ꯃꯪꯕꯅꯤ ꯅꯪꯕꯣ꯫" "ꯍꯣꯏ, ꯀꯔꯤꯁꯨ ꯇꯧꯔꯣꯏꯅꯦ꯫ ꯃꯥꯃ ꯇꯣꯃꯥꯜꯗꯨ ꯌꯥꯝꯅ ꯐꯔꯤꯕꯗꯨꯗꯤ꯫ ꯅꯃꯥ ꯅꯆꯥ ꯏꯔꯦꯟꯖꯅ ꯂꯩꯔꯝꯃꯣ꯫" ꯁꯤ ꯍꯥꯏꯔꯒ ꯐꯤꯖꯣꯜ ꯍꯣꯡꯗꯣꯛꯈ꯭ꯔꯦ꯫ ꯈꯨꯗꯩ ꯑꯃ ꯉꯛꯁꯝꯗ ꯌꯥꯜꯂꯔꯦ ꯍꯥꯏꯔꯒ ꯊꯣꯛꯈꯤꯔꯝꯃꯤ꯫ ꯌꯨꯝ ꯌꯧꯔꯛꯄꯗ ꯅꯨꯄꯥꯁꯤꯡꯅ ꯀꯨ ꯆꯜꯂꯒ ꯂꯩꯔꯝꯃꯤ꯫ ꯆꯥꯎꯔꯦꯜ ꯆꯪꯁꯤꯜꯂꯛꯂꯒ ꯌꯥꯎꯔꯦ꯫ ꯇꯣꯃꯥꯜꯗꯤ ꯃꯍꯥꯛ ꯃꯊꯟꯇ ꯌꯨꯝ ꯑꯁꯤꯗ ꯂꯩꯖꯕꯅꯤ꯫ ꯄꯥꯈꯪ ꯁꯥꯔꯤ ꯑꯣꯏꯅ ꯍꯅꯨꯕꯅꯤ꯫ ꯃꯍꯥꯛꯀꯤꯗꯃꯛꯇꯅ ꯍꯦꯟꯅ ꯀꯅꯥ ꯂꯩꯇꯦ꯫ ꯃꯗꯨꯃꯛꯅ ꯃꯤꯁꯨ ꯇꯥꯛꯂꯤꯕꯅꯤ꯫ ꯎꯔꯨꯁꯟꯕ ꯂꯣꯏꯔꯒ ꯂꯥꯏꯒꯤ ꯊꯧꯔꯝ ꯈꯔ ꯇꯧꯊꯣꯛꯂꯒ ꯁꯤꯕ ꯍꯛꯆꯥꯡꯗꯨ ꯀꯨꯗꯨꯗ ꯍꯥꯞꯂꯒ ꯃꯪ ꯇꯝꯅ ꯄꯨꯔꯛꯂꯤ꯫ ꯅꯣꯡꯁꯨ ꯃꯪꯕꯗ ꯅꯠꯇꯅ ꯅꯨꯡꯁꯤꯠꯁꯨ ꯂꯤꯔꯤ ꯂꯤꯔꯤ ꯁꯤꯠꯂꯤ꯫ ꯃꯤ ꯌꯥꯝꯗꯦ ꯂꯥꯛꯂꯔꯤꯕꯗꯨ꯫ ꯃꯥꯌꯣꯛꯅꯕ ꯑꯃꯥꯏꯕ ꯑꯃꯅ ꯃꯥꯡ ꯊꯥꯗꯨꯅ ꯆꯠꯂꯤ꯫ ꯏꯃꯨꯡꯒꯤ ꯁꯥꯒꯩ ꯅꯥꯇꯩꯒꯤ ꯃꯤ ꯀꯌꯥ ꯌꯥꯎꯗ꯭ꯔꯕꯅꯤꯅ ꯆꯥꯎꯔꯦꯜꯁꯨ ꯌꯥꯎꯅ ꯇꯣꯃꯥꯜꯒꯤ ꯀꯨꯗꯨ ꯊꯥꯡꯂꯤ꯫ ꯃꯪ ꯌꯧꯔꯛꯀꯗꯧꯔꯦ, ꯃꯪ ꯂꯝꯕꯤ ꯌꯧꯔꯛꯂꯤ꯫ ꯃꯇꯝ ꯑꯗꯨꯗ ꯊꯥꯡꯂꯤꯕ ꯀꯨ ꯑꯗꯨ ꯃꯤꯁꯨ ꯁꯨꯗꯕꯅ ꯃꯈꯣꯏ ꯃꯤꯁꯤꯡ ꯑꯃ ꯋꯥꯠꯅ ꯊꯥꯡꯕꯅꯤ꯫ ꯅꯣꯡꯅꯒ ꯅꯣꯡꯂꯩ ꯅꯨꯡꯁꯤꯠ ꯑꯣꯏꯅ ꯇꯧꯔꯛꯀꯗꯕꯒꯤ ꯃꯑꯣꯡ ꯇꯧꯕꯗꯨꯗ ꯀꯨꯗꯨꯁꯨ ꯈꯪꯉꯥꯡ ꯌꯥꯡꯉꯛꯏ꯫ ꯃꯈꯣꯏ ꯀꯨ ꯄꯨꯔꯤꯕꯁꯤꯡ ꯑꯗꯨꯁꯨ ꯉꯥꯏꯍꯥꯛꯇꯪ ꯃꯁꯥꯗꯨ ꯇꯔꯪ ꯆꯠꯄꯒꯤ ꯃꯑꯣꯡ ꯇꯧꯏ꯫ ꯆꯥꯎꯔꯦꯜꯅ ꯀꯨꯗꯨꯒꯤ ꯃꯅꯤꯡꯒꯤ ꯆꯨꯊꯦꯛꯇꯨꯗ ꯄꯥꯏꯕꯅꯤ꯫ "ꯀꯔꯤꯅꯣꯅꯦ? ꯃꯥꯡꯗ ꯊꯥꯡꯂꯤꯕꯁꯤꯕꯨ ꯀꯅꯥꯅꯣꯅꯦ?" ꯃꯍꯥꯛꯇꯤ ꯈꯜꯂꯤ, ꯆꯠꯂꯤꯕ ꯈꯣꯡꯆꯠ ꯃꯈꯣꯏ ꯉꯁꯥꯏ ꯀꯨ ꯄꯨꯈꯤꯕ ꯃꯤꯗꯨꯕꯨꯔꯥ ꯍꯥꯏꯗꯅ ꯋꯥꯈꯜ ꯑꯗꯨꯗꯁꯨ ꯈꯜꯂꯤ꯫ ꯊꯪꯅꯕ ꯃꯤꯀꯨꯞꯇ ꯃꯨꯟꯅ ꯃꯍꯥꯛꯅ ꯌꯦꯡꯁꯤꯜꯂꯨꯕꯗ ꯋꯥꯈꯜꯗꯨꯗ ꯑꯀꯤꯕ ꯑꯃ ꯄꯣꯛꯂꯛꯏ꯫ ꯄꯥꯈꯠꯅ ꯄꯥꯏꯔꯝꯂꯤꯕ ꯀꯨꯗꯨ ꯈꯪꯊꯥ ꯊꯥꯗꯈꯤ꯫ ꯃꯍꯥꯛꯅ ꯊꯥꯗꯔꯛꯄꯗꯨꯗ ꯑꯇꯩꯁꯤꯡ ꯑꯗꯨꯗ ꯃꯈꯨꯠꯇꯒꯤ ꯅꯥꯟꯊꯣꯛꯂꯒ ꯇꯥꯈꯤ꯫ ꯃꯇꯝ ꯑꯁꯤꯗ ꯆꯥꯎꯔꯦꯜꯒꯤ ꯃꯥꯏꯀꯩ ꯇꯝꯅ ꯃꯃꯥꯡꯗ ꯀꯨꯒꯤ ꯅꯥꯛꯆꯦ ꯄꯥꯏꯔꯒ ꯊꯥꯡꯂꯤꯕꯗꯨ ꯂꯩꯁꯤꯜꯂꯛꯄꯗ ꯇꯣꯃꯥꯜꯒꯤ ꯁꯛꯇꯝ ꯑꯗꯨꯃꯛ ꯑꯣꯏꯔꯝꯃꯤ꯫ ꯆꯥꯎꯔꯦꯜ "ꯏꯃꯥ!" ꯍꯥꯏꯗꯅ ꯂꯥꯎꯔꯒ ꯃꯊꯨꯟ ꯊꯥꯡꯒꯠꯉꯩ ꯆꯦꯟꯈꯤ꯫ ꯑꯇꯩꯁꯤꯡ ꯑꯗꯨꯁꯨ ꯁꯤꯔꯤꯕ ꯃꯤꯁꯛ ꯑꯗꯨꯃꯛꯅ ꯀꯨꯗ ꯍꯥꯞꯈꯤꯕꯗꯨꯕꯨ ꯀꯔꯝ ꯇꯧꯅ ꯀꯨ ꯊꯥꯡꯂꯤꯕ ꯃꯔꯛꯁꯤꯗ ꯌꯥꯎꯔꯝꯂꯤꯕꯅꯣ ꯈꯟꯅ ꯀꯤꯅ ꯂꯥꯎ ꯂꯥꯎꯗꯨꯅ ꯆꯦꯟꯅꯈ꯭ꯔꯦ꯫ ꯃꯪ ꯇꯥꯔꯛꯂꯤꯕ ꯂꯝꯕꯤ ꯃꯆꯤ ꯑꯗꯨꯗ ꯃꯥꯌꯣꯛꯅꯕ ꯑꯃꯥꯏꯕꯗꯨ ꯐꯥꯎꯅ ꯌꯥꯎꯅ ꯆꯦꯟꯈꯤꯕꯅ ꯀꯨꯗꯨ ꯈꯛ ꯇꯥꯔꯒ ꯂꯩꯍꯧꯏ꯫ ꯊꯪꯅꯕ ꯃꯤꯀꯨꯞꯇ ꯇꯣꯃꯥꯜꯒꯤ ꯁꯛꯇꯝ ꯑꯗꯨꯁꯨ ꯇꯞꯅ ꯀꯨ ꯑꯗꯨꯗ ꯆꯪꯁꯤꯜꯂꯒ ꯏꯔꯦꯟꯖꯅ ꯀꯨꯗꯨꯗ ꯍꯤꯞꯈꯤ꯫ ꯂꯝꯌꯥꯏꯗꯨꯗ ꯀꯨꯗꯨꯗꯤ ꯃꯆꯦ ꯂꯦꯡꯗꯅ ꯇꯥꯔꯒ ꯂꯩꯔꯦ꯫ ꯆꯥꯎꯔꯦꯜ ꯃꯌꯨꯝ ꯌꯧꯅꯕ ꯆꯦꯜꯂꯛꯂꯤ꯫ ꯃꯇꯝ ꯑꯁꯤꯗ ꯅꯣꯡꯁꯨ ꯍꯩꯊꯔꯛꯂꯤ꯫ ꯊꯣꯡꯒꯥꯜ ꯌꯧꯁꯤꯜꯂꯛꯄꯒ ꯃꯔꯨ ꯏꯀꯣꯛ ꯀꯣꯛꯂꯕ ꯅꯨꯄꯤ ꯑꯃ ꯀꯞꯂꯒ ꯂꯩꯔꯤꯕꯗꯨ ꯍꯟꯅ ꯌꯦꯡꯂꯝꯗꯦ꯫ ꯇꯣꯃꯥꯜ ꯍꯧ ꯊꯥꯡꯉꯩ ꯆꯦꯟꯁꯤꯜꯂꯛꯏ ꯂꯥꯎꯔꯒ꯫ ꯊꯣꯡ ꯍꯦꯛ ꯍꯥꯡꯗꯣꯔꯛꯄꯒ ꯃꯍꯥꯛꯁꯨ ꯏꯃꯨꯡꯗꯨꯗ ꯆꯪꯒꯦ ꯇꯧ ꯊꯥꯕꯜ ꯂꯩꯅ ꯃꯊꯕꯥꯛ ꯄꯥꯏꯔꯒ ꯏꯟꯊꯣꯔꯛꯏ꯫ "ꯀꯔꯤꯅꯣ ꯅꯪꯕꯣ? ꯃꯪ ꯀꯥꯔꯨꯔꯒ ꯏꯃꯨꯡ ꯆꯪꯒꯦ ꯍꯥꯏꯔꯤꯕꯁꯤꯕꯣ? ꯆꯠꯂꯣ, ꯅꯁꯥ ꯅꯔꯨꯒ ꯑꯃꯨꯛꯇ ꯁꯦꯡꯗꯣꯛꯂꯨꯆꯣ, ꯆꯠꯂꯣ꯫ ꯑꯩ ꯐꯤ ꯑꯁꯦꯡꯕ ꯄꯨꯊꯣꯔꯛꯂꯒꯦ꯫" ꯄꯥꯈꯠ ꯄꯥꯈꯠꯅ ꯃꯍꯥꯛꯀꯤ ꯅꯨꯄꯤ ꯎꯕꯗꯨꯗ ꯃꯍꯥꯛ ꯋꯥꯈꯜ ꯇꯥꯔꯛꯂꯗꯨꯅ, "ꯏꯕꯤ, ꯑꯩ ꯏꯁꯥꯁꯤ ꯀꯤꯕꯅ ꯌꯥꯗ꯭ꯔꯦ꯫ ꯀꯤꯒꯦꯔꯥ ꯀꯤꯔꯣꯏꯔꯥ, ꯑꯗꯨꯃꯥꯏꯅ ꯏꯃꯨꯡꯗ ꯀꯃꯥꯏꯅ ꯆꯪꯗꯣꯔꯤꯕꯅꯣ?" ꯁꯨꯝꯅ ꯍꯥꯏꯔꯤꯉꯩ ꯆꯩꯔꯛꯇ ꯈꯪꯍꯧꯗꯦ, ꯃꯆꯥꯅꯨꯄꯤ ꯁꯅꯥꯗꯣ ꯄꯔꯞ ꯄꯔꯞ ꯂꯥꯏꯙꯤꯗꯣ ꯄꯥꯏꯔꯒ ꯆꯦꯟꯊꯣꯔꯛꯏ꯫ "ꯇꯥ ꯂꯥꯏꯙꯤ, ꯅꯪꯅ ꯃꯄꯥꯟ ꯊꯣꯛꯁꯦ ꯍꯥꯏꯁꯦ ꯀꯩꯒꯤꯅꯣ?" ꯆꯥꯎꯔꯦꯜꯁꯨ ꯄꯥꯈꯠꯅ ꯆꯤꯡꯅꯕ ꯑꯃꯒ ꯂꯣꯏꯅꯅ ꯂꯥꯏꯙꯤꯗꯨꯗ ꯌꯦꯡꯂꯤ꯫ ꯂꯥꯏꯙꯤꯗꯨꯅ ꯊꯣꯡꯒꯥꯜ ꯑꯁꯣꯝꯗ ꯃꯨꯟꯅ ꯌꯦꯡꯈꯤ꯫ ꯐꯠꯇꯕ ꯊꯋꯥꯏ ꯃꯤꯔꯦꯜ ꯈꯔ ꯆꯥꯎꯔꯦꯜꯒꯤ ꯃꯇꯨꯡ ꯏꯟꯅꯅ ꯂꯥꯛꯈꯤꯕꯅꯤ꯫ ꯃꯈꯣꯏꯁꯤꯡꯗꯣ ꯂꯥꯏꯙꯤꯗꯨ ꯎꯕꯗ ꯊꯣꯛꯈ꯭ꯔꯦ ꯂꯣꯏꯅꯃꯛ꯫ ꯆꯥꯎꯔꯦꯜꯁꯨ ꯃꯁꯥ ꯃꯔꯨ ꯁꯦꯡꯗꯣꯛꯂꯒ ꯃꯁꯥꯗꯨ ꯅꯤꯡꯅ ꯏꯃꯨꯡ ꯑꯗꯨꯗ ꯂꯩꯔꯤ꯫ ꯃꯇꯝ ꯑꯁꯤꯅ ꯁꯣꯝꯗꯅ ꯀꯝꯗꯧꯔꯔꯤꯕ? ꯇꯃꯨꯕꯤ ꯂꯥꯏꯙꯤ ꯃꯌꯥꯝ ꯑꯗꯨꯒꯤ ꯃꯔꯛ ꯃꯌꯥꯏꯗꯨꯗ ꯐꯝꯂꯔꯒ ꯃꯍꯥꯛꯀꯤ ꯃꯌꯥꯏ ꯀꯥꯗꯨꯗ ꯅꯣꯛꯈꯤꯗꯨꯅ ꯁꯥꯟꯅꯔꯤ꯫ ꯃꯇꯝ ꯑꯁꯤꯃꯛꯇꯗ ꯈꯪꯍꯧꯗꯦ, ꯃꯍꯥꯛ ꯅꯣꯛꯂꯝꯕꯗꯨ ꯆꯞ ꯂꯦꯞꯂꯒ ꯃꯃꯥꯡ ꯊꯣꯡꯗ ꯐꯠ ꯂꯥꯎꯅ ꯍꯥꯡꯗꯣꯛꯏ꯫ ꯑꯗꯨꯒ ꯁꯨꯃꯥꯡ ꯑꯗꯨꯗ ꯂꯦꯞꯂꯤꯕꯗꯨꯕꯨ ꯃꯨꯟꯅ ꯌꯦꯡꯂꯤ꯫ ꯀꯅꯥꯅꯣ ꯁꯨꯃꯥꯡꯗꯨꯗ ꯂꯦꯞꯂꯤꯕꯗꯣ? ꯃꯥꯅꯤ, ꯁꯅꯥꯅ ꯄꯥꯏꯈꯤꯕ ꯂꯥꯏ ꯐꯤꯅꯤꯕꯤ ꯑꯗꯨ ꯅꯨꯄꯤꯒꯤ ꯁꯛꯇꯝ ꯂꯧꯔꯒ ꯂꯥꯛꯂꯤꯕꯅꯤ꯫ "ꯍꯥꯏ, ꯅꯪ ꯀꯩꯗꯧꯕꯒꯤ ꯂꯥꯛꯂꯤꯕꯅꯣ? ꯍꯥ? ꯏꯃꯨꯡ ꯑꯗꯨ ꯇꯨꯝꯅ ꯃꯥꯡꯍꯜꯂꯨ ꯍꯥꯏꯗꯅ ꯅꯪꯕꯨ ꯑꯩꯅ ꯌꯣꯟꯈꯤꯕꯅꯤ꯫ ꯑꯗꯨꯒ ꯅꯍꯥꯛ ꯑꯃꯨꯛ ꯍꯜꯂꯛꯂꯤꯕ ꯀꯔꯤꯒꯤꯅꯣ?" ꯀꯔꯤꯁꯨ ꯍꯥꯏꯗꯅ ꯁꯨꯃꯥꯡ ꯑꯗꯨꯗ ꯂꯦꯞꯂꯝꯕꯗꯒꯤ ꯊꯪꯅꯕ ꯃꯤꯀꯨꯞꯇ ꯆꯦꯡꯃꯥꯡ ꯃꯥꯡꯈ꯭ꯔꯦ꯫ ꯇꯃꯨꯕꯤꯅ, "ꯃꯔꯝ ꯆꯠꯁꯤ ꯂꯨꯗꯕ, ꯃꯁꯤ ꯑꯩꯅ ꯍꯥꯏꯕ ꯊꯕꯛ ꯏꯟꯗꯦꯅꯤ ꯃꯁꯦ꯫ ꯑꯩꯅ ꯁꯥꯕꯗ ꯀꯔꯤ ꯁꯣꯏꯈꯤꯕꯅꯅꯣ? ꯑꯇꯩ ꯂꯥꯏ ꯐꯤꯔꯤꯕꯤꯁꯤꯡ ꯑꯗꯨꯗꯤ ꯂꯣꯏꯅꯃꯛ ꯑꯩꯅ ꯉꯥꯡꯕ ꯁꯛꯄ ꯏꯟꯗꯨꯅ ꯑꯐꯕ ꯊꯕꯛ ꯀꯌꯥ ꯇꯧꯔꯛꯂꯤ, ꯑꯩꯅ ꯑꯄꯥꯝꯕ꯫" ꯁꯤ ꯍꯥꯏꯕꯒ ꯏꯃꯨꯡ ꯑꯗꯨꯗ ꯃꯃꯥꯏ ꯂꯩꯁꯤꯜꯂꯛꯄ ꯃꯇꯝꯗ ꯃꯍꯥꯛꯅ ꯁꯥꯔꯒ ꯊꯝꯂꯝꯈꯤꯕ ꯃꯌꯥꯏ ꯀꯥꯒꯤ ꯂꯩꯍꯧꯈꯤꯕ ꯂꯥꯏꯙꯤꯁꯤꯡꯗꯣ ꯃꯩꯅ ꯉꯣꯔꯣꯡ ꯉꯣꯔꯣꯡ ꯆꯥꯛꯂꯒ ꯐ꯭ꯔꯤꯡ ꯐ꯭ꯔꯤꯡ ꯆꯣꯡꯂꯒ ꯂꯩꯔꯝꯃꯤ꯫ "ꯑꯩꯗꯤ ꯃꯥꯡꯖꯔꯦ, ꯑꯩꯗꯤ ꯃꯥꯡꯖꯔꯦ" ꯑꯗꯨꯅ ꯀꯞꯂꯤ꯫ ꯃꯗꯨꯗ ꯅꯣꯡꯁꯨ ꯀꯟꯅ ꯀꯟꯅ ꯈꯥꯛꯂꯤ꯫ ꯄ꯭ꯔꯞ ꯆꯪꯁꯤꯜꯂꯛꯂꯒ ꯂꯥꯏꯙꯤꯁꯤꯡ ꯑꯗꯨꯕꯨ ꯃꯩ ꯆꯥꯛꯂꯤꯕꯗꯨ ꯃꯨꯊꯠꯅꯕ ꯍꯣꯠꯅꯔꯤ꯫ ꯑꯗꯨꯕꯨ ꯀꯟꯕ ꯉꯝꯗ꯭ꯔꯦ꯫ ꯂꯣꯏꯅꯅꯃꯛ ꯃꯩ ꯆꯥꯛꯂꯝꯂꯦ꯫ ꯌꯦꯡꯊꯣꯛꯂꯨꯕ ꯃꯇꯝꯗ ꯁꯅꯥꯒꯤ ꯂꯥꯏ ꯐꯤꯗꯤ ꯅꯨꯄꯤꯒꯤ ꯁꯛꯇꯝ ꯂꯧꯔꯒ ꯃꯈꯨꯠꯇ ꯀꯔꯤꯒꯨꯝꯕ ꯆꯥꯛꯄ ꯂꯣꯏꯈ꯭ꯔꯕ ꯃꯩꯅꯝ ꯑꯃ ꯄꯥꯏꯔꯒ ꯃꯆꯤ ꯑꯗꯨꯗ ꯂꯦꯞꯄꯒ ꯂꯩꯔꯝꯃꯤ꯫ ꯇꯥꯃꯨꯕꯤ ꯁꯧꯔꯥꯡꯅꯅ, "ꯅꯪꯗ ꯍꯥꯠꯂꯒ ꯐꯒꯗꯕꯅꯤ, ꯅꯪꯗ ꯂꯣꯏꯁꯤꯜꯂꯒꯦ" ꯍꯥꯏꯗꯅ ꯆꯦꯟꯁꯤꯜꯂꯛꯏ꯫ ꯑꯗꯨꯕꯨ ꯊꯪꯅꯕ ꯃꯤꯀꯨꯞꯇ ꯂꯥꯏ ꯐꯤꯗꯤꯕꯤꯗꯨꯅ ꯇꯥꯃꯨꯕꯤꯗꯨꯒꯤ ꯉꯛꯁꯝꯗꯨ ꯄꯥꯏꯔꯒ ꯂꯩꯃꯥꯏꯗꯨꯗ ꯒꯤꯠ ꯅꯝꯈꯤ꯫ ꯇꯥꯃꯨꯕꯤ ꯑꯣꯛ ꯑꯣꯛ ꯇꯧꯔꯒ ꯈꯥꯡꯉꯤ꯫ ꯈꯨꯗꯛꯇ ꯇꯥꯃꯨꯕꯤꯗꯨ ꯂꯥꯏ ꯐꯤꯗꯤꯕꯤꯗꯨꯅ ꯅꯝꯂꯒ ꯍꯥꯠꯈ꯭ꯔꯦ꯫ ꯁꯣꯝꯗꯅ ꯁꯅꯥ ꯃꯥꯒꯤ ꯂꯥꯏ ꯐꯤꯗꯤꯕꯤꯗꯨ ꯐꯃꯨꯡꯗ ꯊꯝꯂꯝꯕꯗꯒꯤ ꯂꯩꯇ꯭ꯔꯦꯗꯅ ꯀꯣꯏꯊꯤ ꯊꯤꯔꯦ, ꯀꯣꯏꯀꯞ ꯀꯞꯂꯒ꯫ ꯁꯥꯎꯔꯦꯜꯒ ꯃꯍꯥꯛꯀꯤ ꯅꯨꯄꯤꯒꯗꯤ ꯊꯣꯛꯈꯤꯕ ꯊꯧꯗꯣꯛꯁꯤꯡ ꯑꯗꯨꯕꯨ ꯄꯥꯈꯠꯅ ꯋꯥꯔꯤ ꯁꯥꯏ꯫ ꯁꯨꯝꯅ ꯂꯩꯔꯤ, ꯄꯥꯈꯠꯅ ꯆꯥꯛꯈꯨꯝꯗ ꯋꯥꯔꯤ ꯁꯥꯔꯤ꯫ ꯁꯨꯝꯅ ꯂꯩꯔꯤꯉꯩ ꯂꯥꯏ ꯐꯤꯗꯤꯕꯤꯗꯣ ꯅꯨꯄꯤꯒꯤ ꯁꯛꯇꯝ ꯂꯧꯔꯒ ꯆꯪꯉꯛꯂꯤꯕꯗꯨ ꯎꯔꯦ꯫ ꯃꯍꯥꯛꯅ ꯐꯃꯨꯡꯗꯨꯗ ꯊꯤꯔꯤꯉꯩ, "ꯏꯇꯥ, ꯑꯩ ꯁꯤꯗ ꯂꯩꯔꯤ" ꯍꯥꯏꯔꯛꯏ꯫ ꯐꯠ ꯂꯥꯎꯅ ꯁꯅꯥ ꯑꯣꯟꯊꯣꯛꯂꯨꯕꯗ ꯂꯥꯏ ꯐꯤꯗꯤꯕꯤꯗꯨ ꯂꯦꯞꯄꯒ ꯂꯩꯔꯝꯃꯤ꯫ "ꯏꯇꯥ" ꯍꯥꯏꯔꯒ ꯆꯦꯟꯁꯤꯜꯂꯒ ꯁꯅꯥ ꯂꯥꯏ ꯐꯤꯗꯤꯕꯤꯗꯨ ꯀꯣꯟꯈꯠꯈꯤ꯫ ꯁꯨꯝꯅ ꯃꯁꯥꯃꯛꯅ ꯁꯥꯖꯈꯤꯕꯤ ꯂꯥꯏ ꯐꯤꯗꯤꯕꯤ ꯃꯗꯨꯃꯛꯅ ꯃꯍꯥꯛꯄꯨ ꯍꯥꯠꯂꯝꯂꯤꯗꯨ ꯇꯥꯃꯨꯕꯤ꯫ ꯃꯇꯧ ꯀꯔꯝꯅ ꯑꯐꯕ ꯂꯥꯏ ꯐꯤꯗꯤꯕꯤ ꯑꯃ ꯑꯣꯏꯔꯛꯈꯤꯕꯅꯣ ꯃꯁꯤ? ꯃꯥꯅꯤ, ꯃꯍꯥꯛꯅ ꯂꯥꯏ ꯐꯤꯗꯤꯕꯤ ꯁꯥꯕꯗ ꯍꯥꯞꯈꯤꯕ ꯎ ꯃꯤ ꯄꯣꯠꯂꯣꯏꯕꯒꯤ ꯂꯦꯝꯍꯧꯕ ꯎꯅꯤ꯫ ꯁꯔꯨꯁꯤꯡ ꯑꯗꯨꯁꯨ ꯑꯁꯤꯕ ꯍꯛꯆꯥꯡ ꯀꯌꯥꯒꯤ ꯁꯔꯨꯅꯤ꯫ ꯑꯗꯨꯃꯛꯄꯨ ꯁꯤꯈ꯭ꯔꯕ ꯃꯤꯑꯣꯏꯕꯒꯤ ꯁꯔꯨ ꯃꯆꯦꯠ ꯎꯠ ꯍꯥꯞꯈꯤꯕꯗꯨꯗ ꯃꯍꯥꯛꯅ ꯂꯥꯏꯁꯣꯟ ꯀꯌꯥꯁꯨ ꯁꯣꯟꯈꯤ ꯂꯥꯏ ꯐꯤꯗꯤꯕꯤꯗꯨꯗ꯫ ꯑꯗꯨꯕꯨ ꯂꯥꯏ ꯐꯤꯗꯤꯕꯤꯗꯨꯗ ꯃꯍꯥꯛꯅ ꯁꯣꯟꯈꯤꯕꯗ ꯂꯥꯏꯁꯣꯟ ꯑꯗꯨ ꯁꯣꯏꯈꯤ꯫ ꯐꯠꯇꯕ ꯊꯋꯥꯏ ꯃꯤꯔꯦꯜ ꯆꯪꯕ ꯂꯥꯏ ꯐꯤꯗꯤꯕꯤ ꯑꯃ ꯑꯣꯏꯍꯟꯕꯒꯤ ꯃꯍꯨꯠꯇ ꯑꯐꯕ ꯊꯋꯥꯏ ꯃꯤꯔꯦꯜ ꯍꯥꯞꯄ ꯁꯣꯏꯈꯤꯕ ꯂꯥꯏꯁꯣꯟ ꯑꯗꯨꯅ ꯑꯣꯏꯍꯟꯈꯤ꯫ ꯃꯗꯨꯃꯛꯅ ꯁꯅꯥꯒꯤ ꯂꯥꯏ ꯐꯤꯗꯤꯕꯤꯁꯦ ꯑꯐꯕ ꯊꯋꯥꯏ ꯃꯤꯔꯦꯜ ꯑꯃ ꯑꯣꯏꯗꯨꯅ ꯌꯨꯝ ꯑꯁꯤꯕꯨ ꯉꯥꯛꯂꯛꯈꯤꯕꯅꯤ꯫ ꯃꯍꯥꯛ ꯍꯦꯛ ꯁꯤꯈꯤꯕꯒ ꯇꯝꯅꯔꯝꯕ ꯈꯨꯜ ꯑꯁꯤꯗ ꯑꯀꯤꯕ ꯊꯣꯛꯂꯝꯕ ꯄꯨꯝꯅꯃꯛ ꯐꯈ꯭ꯔꯦ꯫ ꯑꯗꯨꯕꯨ ꯇꯣꯃꯥꯜꯒꯤ ꯀꯨꯗꯨꯗꯤ ꯂꯝꯌꯥꯏꯗꯨꯗ ꯇꯥꯔꯒ ꯂꯩꯔꯤ꯫ ꯑꯁꯤꯕ ꯍꯛꯆꯥꯡꯗꯨꯁꯨ ꯅꯣꯡꯂꯛꯇꯨꯗ ꯌꯥꯎꯅ ꯌꯥꯎꯅ꯫ ꯃꯊꯪꯒꯤ ꯅꯨꯃꯤꯠꯀꯤ ꯅꯣꯡꯉꯥꯜꯂꯛꯄꯗ ꯃꯤꯌꯥꯝ ꯇꯧꯅ ꯇꯣꯃꯥꯜꯒꯤ ꯑꯁꯤꯕ ꯍꯛꯆꯥꯡꯗꯨꯁꯨ ꯄꯣꯠꯂꯣꯏꯈ꯭ꯔꯦ꯫ ꯑꯗꯨꯒ ꯑꯃꯥꯏꯕꯤ ꯇꯥꯃꯣꯕꯤ ꯃꯁꯥ ꯃꯊꯟꯇ ꯂꯥꯏꯙꯤ ꯃꯌꯥꯝꯗꯨꯒ ꯂꯥꯏꯙꯤ ꯁꯥꯔꯤꯕ ꯃꯌꯥꯝꯗꯨ ꯃꯩ ꯊꯥꯔꯒ ꯁꯤꯔꯒ ꯂꯩꯔꯝꯃꯦ ꯍꯥꯏꯕꯒꯤ ꯄꯥꯎ ꯇꯥꯈꯤ꯫ ꯃꯍꯥꯛꯄꯨꯁꯨ ꯄꯣꯠꯂꯣꯏꯈꯤ꯫ ꯃꯗꯨꯗꯒꯤ ꯃꯈꯣꯏꯒꯤ ꯈꯨꯜ ꯑꯁꯦ ꯀꯔꯤꯁꯨ ꯑꯀꯤ ꯇꯨꯖꯨꯡꯕ ꯌꯥꯎꯗꯅ ꯅꯨꯡꯉꯥꯏꯅ ꯄꯥꯟꯈꯤꯗꯨ꯫ ꯁꯤꯗꯁꯨ ꯅꯠꯇꯅ ꯆꯥꯎꯔꯦꯜ ꯃꯆꯥꯅꯨꯄꯤ ꯑꯁꯤꯒ ꯀꯔꯤꯁꯨ ꯑꯁꯣꯏ ꯑꯉꯥꯝ ꯌꯥꯎꯗꯅ ꯄꯥꯟꯈꯤ꯫ ꯑꯗꯨꯕꯨ ꯃꯈꯣꯏ ꯃꯇꯩ ꯃꯅꯥꯎꯅꯗꯤ ꯈꯪꯈꯤꯗꯦ, ꯃꯆꯥꯅꯨꯄꯤꯒꯤ ꯂꯩꯔꯤꯕ ꯃꯈꯣꯏꯒ ꯂꯩꯃꯤꯟꯅꯔꯤꯕ ꯂꯥꯏ ꯐꯤꯗꯤꯕꯤ ꯑꯁꯤ ꯊꯋꯥꯏ ꯆꯪꯕ ꯂꯥꯏ ꯐꯤꯗꯤꯕꯤꯅꯤ, ꯏꯆꯝ ꯆꯝꯕ ꯑꯃꯗꯤ ꯅꯠꯇꯦ ꯍꯥꯏꯕꯗꯨ꯫ ꯌꯨꯝ ꯑꯁꯤꯗ ꯅꯨꯄꯤꯒꯤ ꯁꯛꯇꯝ ꯂꯧꯔꯒ ꯑꯍꯤꯡ ꯅꯨꯡꯁꯣꯏꯕꯗꯗꯤ ꯁꯥꯐꯣꯡꯂꯤ, ꯃꯈꯣꯏꯗ ꯀꯔꯤꯁꯨ ꯁꯣꯏ ꯉꯥꯝ ꯌꯥꯎꯍꯟꯕꯤꯗ꯭ꯔꯕꯁꯨ꯫ ꯃꯇꯥꯡ ꯑꯁꯤꯗ ꯌꯨꯝꯊꯪꯅꯕꯗ ꯃꯪ ꯍꯥꯏꯔꯤꯕ ꯋꯥꯔꯤꯁꯦ ꯃꯄꯨꯡ ꯐꯥꯅ ꯂꯣꯏꯁꯤꯟꯖꯔꯤ꯫ ꯑꯔꯣꯏꯕ ꯑꯣꯏꯅ ꯕꯤꯀꯥꯁ MBSꯅ ꯃꯌꯥꯝꯕꯨ ꯈꯨꯔꯨꯝꯖꯔꯤ꯫